ꯉꯁꯤ ꯃꯥꯔꯆꯀꯤ ꯇꯥꯡ 30, ꯏꯪ 2025, ꯆꯩꯇ꯭ꯔꯒꯤ 16, ꯍꯥꯏꯕꯗꯤ ꯅꯨꯃꯤꯠꯀꯤ ꯈꯣꯡꯆꯠ ꯊꯥꯖꯠꯇꯅ ꯂꯝꯗꯥ ꯊꯥꯒꯤ 16ꯅꯤ ꯄꯥꯟꯕ꯫ ꯑꯗꯨꯒ ꯊꯥꯒꯤ ꯊꯥꯖꯠꯇꯅ ꯉꯁꯤ ꯁꯖꯤꯕꯨꯒꯤ ꯅꯣꯡꯃ ꯄꯥꯟꯕ, ꯃꯩꯇꯩ ꯆꯩꯔꯥꯎꯕ ꯅꯨꯃꯤꯠꯅ ꯂꯥꯛꯄꯒ ꯏꯔꯣꯏꯅꯅ ꯈ꯭ꯋꯥꯏ ꯄꯨꯝꯅꯃꯛꯄꯨ ꯌꯥꯏꯐ ꯃꯪꯒꯣꯜ ꯄꯤꯖꯔꯤ꯫ ꯑꯗꯨꯒ ꯍꯥꯏꯔꯤꯕ ꯅꯣꯡꯃꯥꯏꯖꯤꯡ ꯑꯁꯤꯒ ꯏꯔꯣꯏꯅꯅ ꯌꯥꯏꯍꯟꯕ ꯄ꯭ꯔꯗꯛꯁꯟꯅ ꯋꯥꯍꯪ ꯄꯥꯎꯈꯨꯝꯒꯤ ꯊꯧꯔꯝꯗ ꯈ꯭ꯋꯥꯏ ꯄꯨꯝꯅꯃꯛꯄꯨ ꯑꯍꯥꯟꯕꯃꯛꯇꯗ ꯈꯨꯔꯨꯝꯖꯕꯒ ꯂꯣꯏꯅꯅ ꯇꯔꯥꯝ ꯇꯔꯥꯝꯅ ꯑꯣꯛꯆꯔꯤ꯫ ꯉꯁꯤꯁꯨ ꯃꯍꯧꯁꯥꯒꯨꯝꯅ ꯋꯥꯍꯪ ꯈꯔ ꯐꯪꯖꯩ꯫ ꯋꯥꯍꯪ ꯂꯧꯈꯠꯆꯔꯤ꯫ ꯉꯁꯤꯒꯤ ꯑꯍꯥꯟꯕ ꯑꯣꯏꯅ ꯂꯧꯈꯠꯆꯔꯤꯕ ꯋꯥꯍꯪ ꯑꯁꯤ ꯁꯥꯟꯇꯤꯕꯂꯥ ꯏꯔꯣꯝ꯫ ꯍꯥꯏꯕꯤꯌꯨ ꯁꯥꯟꯇꯤꯕꯂꯥ, ꯀꯔꯤ ꯀꯔꯝꯕ ꯋꯥꯐꯝ? ꯈꯪꯗꯕ ꯀꯌꯥ ꯈꯪꯖꯔꯤ, ꯌꯥꯝ ꯅꯨꯡꯉꯥꯏꯖꯩ꯫ ꯊꯥꯒꯠꯆꯔꯤ꯫ ꯑꯩꯈꯣꯏꯅ ꯊꯝꯖꯔꯤꯕ ꯑꯁꯤꯒꯨꯝꯕ ꯋꯥꯍꯪ ꯄꯥꯎꯈꯨꯝꯒꯤ ꯊꯧꯔꯝ ꯑꯁꯤꯕꯨ ꯇꯥꯕꯤꯔꯕ ꯃꯇꯨꯡꯗ ꯈꯪꯗꯕ ꯀꯌꯥ ꯈꯪꯖꯔꯤ ꯍꯥꯏꯅ ꯇꯥꯛꯄꯤꯔꯛꯄ ꯃꯁꯤꯒꯤꯗꯃꯛ ꯑꯩꯈꯣꯏꯒꯤ ꯃꯥꯏꯀꯩꯗꯒꯤꯁꯨ ꯅꯨꯡꯉꯥꯏꯕ ꯐꯣꯡꯗꯣꯛꯆꯔꯤ꯫ ꯇꯥꯏꯅꯔꯛꯄꯗ ꯉꯁꯤꯒꯤ ꯑꯅꯤꯁꯨꯕ ꯑꯣꯏꯅ ꯂꯧꯈꯠꯆꯔꯤꯕ ꯋꯥꯍꯪ ꯑꯁꯤꯅ ꯍꯦꯃꯣꯂꯇꯥ ꯍꯩꯁꯅꯥꯝ꯫ ꯑꯩꯒ꯭ꯌꯥꯕꯨ ꯊꯥꯒꯠꯆꯔꯤ꯫ ꯑꯩꯈꯣꯏꯒꯤ ꯃꯥꯏꯀꯩꯗꯒꯤꯁꯨ ꯊꯥꯒꯠꯄꯤꯔꯛꯄ ꯇꯔꯥꯝ ꯇꯔꯥꯝꯅ ꯑꯣꯛꯆꯔꯤ, ꯂꯣꯏꯅꯅ ꯊꯥꯒꯠꯆꯔꯤ꯫ ꯋꯥꯍꯪ ꯄꯥꯎꯈꯨꯝꯒꯤ ꯊꯧꯔꯝꯁꯤꯅ ꯄꯨꯛꯅꯤꯡ ꯂꯧꯁꯤꯡ ꯌꯥꯝꯅ ꯑꯣꯏꯖꯩ, ꯈꯪꯗꯕ ꯃꯌꯥꯝ ꯑꯃ ꯈꯪꯕ ꯉꯝꯖꯔꯤ꯫ ꯑꯩꯒ꯭ꯌꯥꯕꯨ ꯑꯃꯨꯛꯀ ꯍꯟꯅ ꯊꯥꯒꯠꯆꯔꯤ, ꯈꯨꯔꯨꯝꯖꯔꯤ꯫ ꯍꯦꯃꯣꯂꯇꯥ, ꯑꯩꯈꯣꯏꯅ ꯇꯧꯖꯔꯤꯕ ꯊꯧꯔꯝ ꯑꯃꯕꯨ ꯇꯥꯕꯤꯔꯕ ꯃꯇꯨꯡꯗ ꯌꯥꯝꯅ ꯅꯨꯡꯉꯥꯏ, ꯄꯨꯛꯅꯤꯡ ꯂꯧꯁꯤꯡ ꯑꯣꯏ ꯍꯥꯏꯅ ꯇꯥꯛꯄꯤꯔꯛꯄ ꯑꯃꯗꯤ ꯊꯥꯒꯠꯄꯤꯔꯛꯄ, ꯂꯣꯏꯅꯅ ꯈꯨꯔꯨꯝꯕꯤꯔꯛꯄꯁꯤꯒꯤꯗꯃꯛ ꯑꯩꯈꯣꯏꯒꯤ ꯃꯥꯏꯀꯩꯗꯒꯤꯁꯨ ꯊꯥꯒꯠꯆꯕ ꯑꯃꯗꯤ ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯇꯥꯏꯅꯔꯛꯄꯗ ꯉꯁꯤꯒꯤ ꯑꯍꯨꯝꯁꯨꯕ ꯑꯣꯏꯅ ꯂꯧꯈꯠꯆꯔꯤꯕ ꯑꯁꯤꯅ ꯋꯥꯏ ꯀꯨꯃꯥꯔ ꯁꯤꯡ꯫ ꯈꯨꯔꯨꯝꯖꯔꯤ꯫ ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯀꯔꯤꯒꯨꯝꯕ ꯑꯃꯠꯇ ꯍꯪꯖꯒꯦ꯫ ꯍꯥꯏꯕꯤꯌꯨ, ꯀꯔꯤ ꯀꯔꯝꯕ ꯋꯥꯐꯝ?" ꯌꯨꯝ ꯃꯥꯡꯂꯤꯉꯩꯗ ꯁꯅꯥꯃꯍꯤ ꯑꯃꯗꯤ ꯇꯨꯂꯁꯤꯕꯨꯡꯗ ꯄꯨꯖꯥ ꯅꯨꯃꯤꯠ ꯈꯨꯗꯤꯡꯒꯤ ꯀꯠꯄ ꯌꯥꯕ꯭ꯔꯥ? ꯌꯨꯝꯅꯥꯝ ꯀꯨꯃꯥꯔ ꯁꯤꯡ ꯇꯥꯛꯄꯤꯔꯛꯂꯤꯕ ꯋꯥꯐꯝ ꯑꯁꯤꯒꯤꯗꯃꯛ ꯑꯣꯏꯔꯒꯗꯤ, ꯌꯨꯝ ꯃꯥꯡꯂꯤꯉꯩꯒꯤ ꯃꯇꯝꯗ ꯂꯥꯏꯅꯤꯡꯊꯧꯗ ꯇꯨꯂꯁꯤꯕꯨꯡꯗ ꯄꯨꯖꯥ ꯀꯠꯄꯗꯤ ꯌꯥꯏ, ꯑꯗꯨꯕꯨ ꯀꯠꯂꯤꯕ ꯄꯨꯖꯥ ꯑꯗꯨ ꯏꯁꯣꯔꯅ ꯂꯧꯔꯣꯏꯗꯕꯒꯤ ꯋꯥꯅꯤ꯫ ꯑꯗꯨꯒ ꯃꯇꯥꯡꯁꯤꯗ ꯊꯝꯖꯅꯤꯡꯕ ꯋꯥꯐꯝ ꯑꯃꯅ, ꯀꯠꯂꯤꯕ ꯄꯨꯖꯥꯁꯤꯗ ꯑꯩꯈꯣꯏꯅ ꯙꯨꯞ ꯊꯥꯎꯃꯩ ꯀꯠꯄꯗꯤ ꯀꯔꯤꯝꯇ ꯀꯥꯏꯗꯦ꯫ ꯙꯨꯞ ꯊꯥꯎꯃꯩ ꯍꯥꯏꯕꯁꯤꯗꯤ ꯏꯁꯣꯔꯗ ꯀꯠꯄ ꯅꯠꯇꯦ, ꯃꯥꯗꯤ ꯄꯨꯖꯥꯒꯤ ꯃꯅꯨꯡ ꯆꯟꯕ ꯄꯣꯠꯁꯛ ꯑꯃ ꯑꯣꯏꯔꯒ ꯃꯗꯨ ꯀꯠꯂꯒ ꯄꯨꯖꯥ ꯀꯠꯄꯅꯤ ꯍꯥꯏꯕ ꯂꯧꯕꯗꯤ ꯌꯥꯗ꯭ꯔꯤ꯫ ꯄꯨꯖꯥ ꯀꯠꯂꯛꯄ ꯍꯥꯏꯕ ꯃꯇꯝꯁꯤꯗꯗꯤ ꯑꯩꯈꯣꯏꯅ ꯍꯩ ꯂꯩ, ꯑꯗꯨꯗꯒꯤ ꯂꯣꯏꯅꯅ ꯏꯁꯤꯡꯅꯆꯤꯡꯕ ꯌꯥꯎꯔꯒ ꯙꯨꯞ ꯊꯥꯎꯃꯩ ꯗꯈꯤꯅꯥꯅꯆꯤꯡꯕ ꯌꯥꯎꯔꯛꯑꯕ ꯃꯇꯝꯗꯨꯗ ꯄꯨꯖꯥ ꯑꯃ ꯀꯠꯄꯒꯤ ꯅꯤꯌꯣꯝꯗꯨ ꯐꯣꯡꯗꯣꯛꯂꯛꯏ꯫ ꯆꯨꯝꯅ ꯙꯨꯞ ꯊꯥꯎꯃꯩꯈꯛ ꯀꯠꯆꯕꯒꯤ ꯋꯥꯁꯤꯗꯤ ꯅꯤꯇꯤꯒꯤ ꯌꯨꯝ ꯃꯥꯡꯕ ꯃꯥꯡꯗꯕ ꯍꯥꯏꯕ ꯂꯩꯇꯅ ꯀꯠꯆꯒꯗꯕꯅꯤ꯫ ꯙꯨꯞ ꯀꯠꯂꯤꯕꯅ ꯃꯃꯥꯡꯗꯁꯨ ꯊꯝꯖꯈ꯭ꯔꯦ, ꯃꯐꯝꯗꯨ ꯄ꯭ꯌꯨꯔꯤꯐꯥꯌꯔ ꯑꯣꯏꯍꯜꯂꯤꯕꯅꯤ, ꯁꯦꯡꯗꯣꯛꯍꯟꯕꯅꯤ꯫ ꯃꯩ ꯀꯠꯂꯤꯕꯁꯤꯅ ꯏꯁꯣꯔꯒꯤ ꯅꯨꯡꯗ ꯂꯩꯕ ꯃꯉꯥꯜ ꯑꯗꯨ ꯐꯣꯡꯗꯣꯛꯄꯤꯔꯛꯅꯕ ꯀꯠꯆꯕꯅꯤ꯫ ꯃꯔꯝ ꯑꯗꯨꯅ ꯑꯩꯈꯣꯏꯅ ꯀꯠꯂꯤꯕꯗꯨ ꯏꯁꯣꯔ ꯑꯁꯦꯡꯕꯗꯨ ꯂꯧꯕꯤꯗ꯭ꯔꯕꯁꯨ, ꯃꯐꯝ ꯑꯗꯨꯗ ꯏꯁꯣꯔꯒꯤ ꯃꯇꯤꯛ ꯃꯉꯥꯜ ꯑꯗꯨꯅꯗꯤ ꯂꯦꯡꯗꯅ ꯂꯩꯕꯤꯔꯒ ꯐꯠꯇꯕ ꯇꯤꯃꯨ ꯂꯥꯏꯃꯨꯅꯆꯤꯡꯕ ꯄꯨꯝꯅꯃꯛ ꯑꯗꯣ ꯂꯩꯇꯅꯅꯕꯒꯤ ꯁ꯭ꯋꯥꯚꯥꯞꯇ ꯙꯨꯞ ꯊꯥꯎꯃꯩ ꯑꯁꯤꯗꯤ ꯑꯗꯨꯝ ꯅꯨꯡꯇꯤꯒꯤ ꯀꯠꯆꯕ ꯌꯥꯏ꯫ ꯄꯨꯖꯥ ꯑꯣꯏꯅ ꯀꯠꯂꯨꯕ ꯇꯥꯔꯒꯗꯤ ꯃꯗꯨ ꯏꯁꯣꯔꯅ ꯂꯧꯔꯣꯏꯗꯕꯒꯤ ꯋꯥꯐꯝ ꯑꯁꯤ ꯂꯩꯕꯅ, ꯌꯨꯝ ꯃꯥꯡꯂꯤꯉꯩꯗ ꯑꯩꯈꯣꯏꯅ ꯂꯥꯏꯅꯤꯡꯊꯧ ꯂꯩꯃꯔꯦꯜ ꯑꯃꯗꯤ ꯇꯣꯉꯥꯟ ꯇꯣꯉꯥꯟꯕ ꯄꯨꯖꯥ ꯃꯈꯜ ꯈꯨꯗꯤꯡꯃꯛ ꯀꯠꯂꯨꯕ ꯃꯇꯝꯗ ꯀꯥꯟꯅꯗꯕ ꯑꯔꯦꯝꯕ ꯍꯥꯏꯕꯗꯨ ꯑꯣꯏꯕ ꯑꯁꯤꯅ ꯀꯠꯄ ꯌꯥꯗꯦ ꯁꯨꯝ ꯑꯣꯏꯗꯅ ꯊꯝꯕꯤꯔꯝꯕ ꯋꯥꯐꯝꯅꯤ꯫ ꯊꯥꯒꯠꯆꯔꯤ꯫ ꯑꯗꯨꯒ ꯉꯁꯤꯒꯤ ꯃꯔꯤꯁꯨꯕꯗ ꯑꯃꯨꯛ ꯂꯧꯈꯠꯆꯔꯤꯕꯁꯤꯅ T.S. Memory. ꯇꯥꯛꯄꯤꯌꯨ ꯃꯦꯃꯣꯔꯤ꯫ ꯑꯣꯖꯥ, ꯋꯥꯍꯪ ꯄꯥꯎꯈꯨꯝ ꯇꯥꯖꯕꯗ ꯄꯦꯟꯖꯩꯌꯦ, ꯈꯨꯔꯨꯝꯖꯔꯤ ꯑꯣꯖꯥꯕꯨ꯫ ꯃꯦꯃꯣꯔꯤ, ꯑꯩꯈꯣꯏꯒꯤ ꯇꯧꯖꯔꯤꯕ ꯊꯧꯔꯝ ꯑꯁꯤꯕꯨ ꯇꯥꯕꯤꯔꯒ ꯄꯦꯟꯖꯩ ꯍꯥꯏꯅ ꯇꯥꯛꯄꯤꯔꯛꯄ ꯑꯩꯈꯣꯏꯒꯤ ꯃꯥꯏꯀꯩꯗꯒꯤꯁꯨ ꯃꯦꯃꯣꯔꯤꯒꯤ ꯑꯄꯦꯟꯕꯗ ꯁꯔꯨꯛ ꯌꯥꯖꯔꯤ꯫ ꯈꯨꯔꯨꯝꯕꯤꯔꯛꯄ ꯇꯔꯥꯝ ꯇꯔꯥꯝꯅ ꯑꯣꯛꯆꯔꯤ, ꯊꯥꯒꯠꯆꯔꯤ꯫ ꯇꯥꯏꯅꯔꯛꯄꯗ ꯉꯁꯤꯒꯤ ꯃꯉꯥꯁꯨꯕ ꯑꯣꯏꯅ ꯑꯃꯨꯛ ꯂꯧꯈꯠꯆꯔꯤꯕꯁꯤꯅ ꯏꯁꯩꯍꯟꯕ ꯁꯣꯏꯕꯝ꯫ ꯇꯥꯛꯄꯤꯌꯨ ꯏꯁꯩꯍꯟꯕ, ꯀꯔꯤ ꯀꯔꯝꯕ ꯋꯥꯐꯝ? ꯍꯔꯦ ꯔꯥꯙꯦ ꯔꯥꯙꯦ, ꯍꯔꯦ ꯀ꯭ꯔꯤꯁꯅ ꯍꯔꯦ ꯀ꯭ꯔꯤꯁꯅ, ꯈꯨꯔꯨꯝꯖꯔꯤ꯫ ꯏꯁꯩꯍꯟꯕꯅ ꯖꯒꯠ ꯚꯒꯋꯥꯟꯒꯤ ꯅꯥꯝ ꯃꯌꯦꯛ ꯑꯃꯅꯤꯗꯪ ꯏꯕꯤꯔꯒ ꯈꯨꯔꯨꯝꯖꯔꯤ ꯍꯥꯏꯅ ꯐꯣꯡꯗꯣꯛꯄꯤꯔꯛꯄ ꯑꯩꯈꯣꯏꯒꯤ ꯃꯥꯏꯀꯩꯗꯒꯤꯁꯨ ꯁ꯭ꯔꯤ ꯚꯒꯋꯥꯟ ꯀ꯭ꯔꯤꯁꯅꯒꯤ ꯆꯣꯔꯣꯟꯗ ꯁ꯭ꯔꯤꯃꯇꯤ ꯔꯥꯙꯤꯀꯥꯒ ꯂꯣꯏꯅꯅ ꯏꯁꯩꯍꯟꯕꯕꯨ ꯃꯇꯝ ꯄꯨꯝꯅꯃꯛꯀꯤ ꯑꯣꯏꯅ ꯅꯨꯡꯉꯥꯏ ꯌꯥꯏꯐꯕ ꯃꯪꯒꯣꯜ ꯑꯥꯁꯤꯔꯕꯥꯗ ꯄꯤꯅꯕꯤꯅꯅꯕ ꯁ꯭ꯔꯤ ꯆꯣꯔꯣꯟꯗ ꯈꯨꯔꯨꯝꯖꯔꯤ, ꯊꯥꯒꯠꯆꯔꯤ ꯏꯁꯩꯍꯟꯕ꯫ ꯇꯥꯏꯅꯔꯛꯄꯗ ꯉꯁꯤꯒꯤ ꯇꯔꯨꯛꯁꯨꯕꯗ ꯑꯃꯨꯛ ꯂꯧꯈꯠꯆꯔꯤꯕꯁꯤꯅ ꯑꯟꯖꯅꯥ ꯁꯤꯡ꯫ ꯍꯔꯦ ꯀ꯭ꯔꯤꯁꯅ ꯈꯨꯔꯨꯝꯖꯔꯤ ꯄꯥꯕꯨꯡ꯫ ꯍꯔꯦ ꯀ꯭ꯔꯤꯁꯅ ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯇꯥꯛꯄꯤꯌꯨ ꯑꯟꯖꯅꯥ, ꯀꯔꯤ ꯀꯔꯝꯕ ꯋꯥꯐꯝ? ꯅꯆꯥꯅ ꯋꯥꯍꯪ ꯑꯃꯠꯇ ꯍꯪꯒꯠꯆꯔꯤ꯫ ꯄꯥꯕꯨꯡ, ꯌꯨꯝꯒꯤ ꯖꯇ꯭ꯔꯥ ꯃꯈꯣꯡꯗ ꯅꯨꯡꯇꯤꯒꯤ ꯙꯨꯞ ꯊꯥꯎꯃꯩ ꯀꯠꯆꯩ꯫ ꯑꯌꯨꯛ ꯅꯨꯃꯤꯗꯥꯡ ꯈꯨꯗꯤꯡ ꯀꯩꯁꯨ ꯀꯥꯏꯗꯕ꯭ꯔꯥ? ꯁꯖꯤꯕꯨ ꯅꯣꯡꯃ ꯄꯥꯟꯕꯗ ꯖꯇ꯭ꯔꯥꯒꯤꯁꯨ ꯐꯤ ꯇꯝꯖꯩ, ꯀꯩꯁꯨ ꯀꯥꯏꯗꯕ꯭ꯔꯥ? ꯇꯥꯛꯄꯤꯌꯨ꯫ ꯑꯟꯖꯅꯥ ꯁꯤꯡ, ꯊꯝꯕꯤꯔꯛꯂꯤꯕ ꯋꯥꯐꯝꯁꯤꯒꯤꯗꯃꯛ ꯑꯣꯏꯔꯒꯗꯤ ꯖꯇ꯭ꯔꯥ ꯃꯈꯣꯡꯗ ꯅꯤꯇꯤꯒꯤ ꯙꯨꯞ ꯊꯥꯎꯃꯩ ꯀꯠꯄ ꯀꯔꯤꯝꯇ ꯑꯀꯥꯏꯕ ꯂꯩꯇꯦ꯫ ꯀꯠꯆꯒꯗꯧꯕꯃꯛꯅꯤ꯫ ꯍꯥꯏꯕꯗꯤ ꯌꯨꯝ ꯑꯁꯤ ꯄꯨꯕꯗ ꯂꯥꯏꯅꯤꯡꯊꯧꯒꯤ ꯃꯊꯪꯗ ꯖꯇ꯭ꯔꯥꯁꯤ ꯂꯩꯔꯤꯕꯅꯤ꯫ ꯂꯥꯏꯅꯤꯡꯊꯧꯒ ꯖꯇ꯭ꯔꯥꯒ ꯄꯨꯟꯅ ꯌꯨꯝꯗꯨ ꯄꯨꯃꯤꯟꯅꯔꯤꯕꯅꯤ꯫ ꯃꯔꯝ ꯑꯗꯨꯅ ꯑꯩꯈꯣꯏꯅ ꯂꯥꯏꯅꯤꯡꯊꯧꯒꯤ ꯄꯨꯖꯥ ꯀꯠꯄꯗ ꯑꯌꯨꯛꯀꯤ ꯅꯨꯡꯇꯤꯒꯤ, ꯑꯗꯨꯒ ꯅꯨꯃꯤꯗꯥꯡꯒꯤ ꯀꯠꯂꯛꯄ ꯃꯇꯝꯗ ꯖꯇ꯭ꯔꯥꯒꯤ ꯑꯗꯨꯝ ꯌꯥꯎꯕ ꯊꯣꯏꯗꯣꯛꯅ ꯐꯩ꯫ ꯑꯗꯨꯒ ꯖꯇ꯭ꯔꯥꯒꯤ ꯐꯤꯁꯨ ꯆꯩꯔꯥꯎꯕ ꯅꯨꯃꯤꯠꯇ ꯇꯝꯖꯩ ꯍꯥꯏꯅ ꯇꯥꯛꯄꯤꯔꯤꯕꯁꯤꯁꯨ ꯊꯣꯏꯗꯣꯛꯅ ꯐꯩ ꯍꯥꯏꯅ ꯑꯟꯖꯅꯥꯒꯤ ꯃꯐꯝꯗ ꯊꯝꯖꯔꯤ꯫ ꯊꯥꯒꯠꯆꯔꯤ꯫ ꯑꯗꯨꯒ ꯉꯁꯤꯒꯤ ꯇꯔꯦꯠꯁꯨꯕꯗ ꯑꯃꯨꯛ ꯂꯧꯈꯠꯆꯔꯤꯕꯁꯤꯅ ꯀ꯭ꯔꯤꯁꯅ ꯃꯣꯍꯟ ꯍꯋꯥꯏꯕꯝ꯫ ꯇꯥꯛꯄꯤꯌꯨ ꯀ꯭ꯔꯤꯁꯅ ꯃꯣꯍꯟ꯫ ꯑꯩꯌꯥ ꯍꯔꯦ ꯀ꯭ꯔꯤꯁꯅ, ꯅꯅꯥꯏꯅ ꯂꯥꯞꯅ ꯈꯨꯔꯨꯝꯖꯔꯤ꯫ ꯍꯔꯦ ꯀ꯭ꯔꯤꯁꯅ, ꯀ꯭ꯔꯤꯁꯅ ꯃꯣꯍꯟ, ꯑꯩꯈꯣꯏꯒꯤ ꯃꯥꯏꯀꯩꯗꯒꯤꯁꯨ ꯂꯥꯞꯅ ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯆꯩꯔꯥꯎꯕꯒꯤ ꯅꯨꯃꯤꯠ ꯈꯨꯔꯨꯝꯒꯗꯕꯗꯤ ꯇꯥꯛꯄꯤꯔꯦ꯫ ꯊꯣꯡꯒꯥꯟꯗ ꯆꯥꯛ ꯊꯥꯗꯣꯛꯂꯤꯕꯒꯤ ꯃꯇꯥꯡꯗꯁꯨ ꯃꯊꯪ ꯃꯅꯥꯎ ꯀꯥꯏꯗꯅ ꯇꯥꯛꯄꯤꯔꯛꯎ ꯁꯣꯏꯗꯅ꯫ ꯀ꯭ꯔꯤꯁꯅ ꯃꯣꯍꯟ, ꯇꯥꯛꯄꯤꯔꯛꯂꯤꯕ ꯋꯥꯐꯝꯁꯤꯒꯤꯗꯃꯛ ꯑꯣꯏꯔꯒꯗꯤ ꯃꯃꯥꯡꯊꯛꯇꯒꯤ ꯑꯍꯜ ꯂꯃꯟꯁꯤꯡꯅ ꯆꯩꯔꯥꯎꯕ ꯅꯨꯃꯤꯠꯇ ꯊꯣꯡꯒꯥꯟꯗ ꯆꯥꯛ ꯊꯥꯗꯣꯛꯄꯒꯤ ꯊꯧꯔꯝ ꯑꯁꯤ ꯑꯗꯨꯃꯛ ꯆꯠꯅꯗꯨꯅ ꯂꯥꯛꯏ꯫ ꯃꯁꯤꯅ ꯈꯨꯟ ꯑꯗꯨꯕꯨ ꯀꯣꯜꯂꯤꯕ ꯗꯦꯕ ꯗꯦꯕꯤꯁꯤꯡ, ꯍꯥꯏꯕꯗꯤ ꯃꯗꯨ ꯑꯍꯜ ꯂꯃꯟꯁꯤꯡꯅ ꯇꯥꯛꯄꯤꯔꯝꯕꯗ ꯍꯅꯨ ꯀꯣꯛꯆꯥꯎ, ꯍꯅꯨ ꯂꯩꯈꯝꯅꯆꯤꯡꯕ ꯍꯥꯏꯗꯅ ꯃꯈꯣꯏꯒꯤ ꯁꯔꯨꯛ ꯆꯍꯤꯁꯤꯒꯤ ꯃꯅꯨꯡꯗ ꯂꯥꯛꯀꯗꯕ ꯑꯋꯥ ꯑꯅꯥ ꯄꯨꯝꯅꯃꯛ ꯃꯗꯨꯗꯒꯤ ꯉꯥꯛꯄꯤꯌꯨ, ꯑꯗꯨꯒ ꯅꯨꯡꯉꯥꯏ ꯌꯥꯏꯐꯕ ꯄꯤꯅꯕꯤꯔꯝꯃꯨ ꯍꯥꯏꯕꯒꯤ ꯁ꯭ꯋꯚꯥꯕꯇ ꯑꯁꯨꯝ ꯑꯣꯏꯗꯅ ꯊꯥꯗꯣꯛꯄ ꯆꯠꯅꯕꯤ ꯃꯈꯜ ꯑꯃꯅꯤ ꯍꯥꯏꯖꯕ ꯇꯥꯏ꯫ ꯑꯗꯨꯕꯨ ꯃꯗꯨ ꯑꯃꯕꯨ ꯑꯣꯏꯔꯣ ꯑꯃꯕꯨ ꯑꯣꯏꯔꯣ, ꯍꯤꯔꯝ ꯈꯨꯗꯤꯡꯃꯛ ꯆꯩꯔꯥꯎꯕ ꯅꯨꯃꯤꯠꯁꯤꯗ ꯆꯍꯤ ꯂꯣꯏꯔꯛꯄ ꯑꯃꯗꯤ ꯍꯧꯔꯛꯄꯒꯤ ꯂꯪꯗꯥꯏꯁꯤꯗ ꯑꯩꯈꯣꯏꯅ ꯏꯁꯣꯔꯕꯨ ꯅꯤꯡꯁꯤꯡꯖꯕ ꯍꯤꯔꯝ ꯃꯈꯜ ꯑꯃꯗ ꯅꯠꯇ꯭ꯔꯒ ꯑꯃꯗ ꯈꯨꯗꯤꯡꯃꯛ ꯂꯣꯏꯅꯕ ꯄꯥꯡꯊꯣꯛꯄꯤꯕ ꯌꯥꯔꯦ ꯁꯨꯝ ꯑꯣꯏꯗꯅ ꯍꯥꯏꯖꯕ ꯇꯥꯏ꯫ ꯑꯗꯨꯒ ꯅꯨꯃꯤꯠ ꯑꯁꯤꯒꯤ ꯃꯔꯨꯑꯣꯏꯕ ꯊꯧꯔꯝ ꯑꯃꯁꯨ ꯃꯃꯥꯡꯗ ꯊꯝꯖꯈꯤꯕ ꯅꯨꯃꯤꯠꯀꯤ ꯈꯣꯡꯆꯠꯀꯤ ꯔꯣꯇꯦꯁꯟ ꯊꯨꯡꯕ ꯑꯃꯗꯤ ꯍꯧꯕꯒꯤ ꯈꯣꯡꯐꯝꯗꯨꯗ ꯑꯩꯈꯣꯏꯅ ꯄꯨꯖꯥ ꯀꯠꯆꯔꯤꯕ ꯅꯨꯃꯤꯠꯁꯤꯗ ꯃꯅꯤꯄꯨꯔꯒꯤ ꯑꯣꯏꯅ ꯇꯣꯞꯅ ꯃꯍꯧꯁꯥꯗꯒꯤ ꯑꯣꯏꯅ ꯆꯠꯅꯔꯛꯄ ꯍꯥꯏꯕ ꯇꯥꯏ꯫ ꯊꯥꯏꯅ ꯅꯤꯡꯊꯧ ꯄꯥꯜꯂꯤꯉꯩ ꯁꯅꯥ ꯍꯥꯛꯇꯛ ꯃꯇꯝꯗꯨꯗꯒꯤ ꯑꯩꯈꯣꯏꯅ ꯅꯨꯃꯤꯠꯁꯤꯗ ꯈ꯭ꯋꯥꯏ ꯄꯨꯝꯅꯃꯛꯀꯤ ꯑꯣꯏꯅ ꯑꯩꯈꯣꯏꯒꯤ ꯃꯅꯤꯄꯨꯔ ꯂꯩꯕꯥꯛ ꯂꯝꯗꯝꯁꯤꯒꯤ ꯑꯣꯏꯅ ꯀꯅꯥꯒꯨꯝꯕ ꯅꯤꯄꯥ ꯑꯃ ꯊꯣꯛꯂꯛꯑꯒ ꯅꯤꯄꯥꯗꯨꯅ ꯑꯩꯈꯣꯏ ꯂꯩꯕꯥꯛꯁꯤꯗ ꯂꯩꯔꯤꯕ ꯄ꯭ꯔꯖꯥ ꯈ꯭ꯋꯥꯏ ꯄꯨꯝꯅꯃꯛ ꯃꯗꯨꯅ ꯐꯪꯒꯗꯕ ꯑꯋꯥ ꯑꯅꯥ ꯄꯨꯝꯅꯃꯛꯁꯤꯡ ꯑꯗꯣ ꯑꯩꯅ ꯑꯣꯏꯅ ꯃꯍꯨꯠ ꯃꯔꯦꯡ ꯁꯤꯟꯗꯅ ꯂꯩꯕꯥꯛꯅ ꯋꯥꯒꯗꯕꯗꯨ ꯑꯩꯅ ꯑꯣꯏꯅ ꯋꯥꯖꯒꯦ, ꯂꯩꯕꯥꯛꯅ ꯅꯥꯒꯗꯕꯗꯨ ꯑꯩꯅ ꯑꯣꯏꯅ ꯅꯥꯖꯒꯦ, ꯑꯩꯅ ꯄꯨꯝꯅꯃꯛ ꯄꯨꯖꯔꯒꯦ ꯍꯥꯏꯗꯅ ꯁꯩꯊꯥꯕ ꯍꯥꯏꯕ ꯅꯤꯌꯣꯝ ꯀꯥꯡꯂꯣꯟ ꯑꯁꯤ ꯆꯠꯅꯗꯨꯅ ꯂꯥꯛꯏ꯫ ꯍꯥꯏꯔꯤꯕ ꯅꯤꯌꯣꯝ ꯑꯁꯤꯕꯨꯅꯤ ꯑꯩꯈꯣꯏꯅ ꯖꯣꯇꯤꯁ ꯁꯥꯁꯇ꯭ꯔ ꯃꯅꯤꯄꯨꯔꯒꯤ ꯑꯣꯏꯅ ꯑꯉꯥꯡꯒꯤ ꯖꯟꯃ ꯀꯣꯁꯇꯤ ꯏꯕ ꯃꯇꯝꯗ ꯆꯍꯤ ꯆꯍꯤ ꯑꯗꯨꯒꯤ ꯂꯩꯕꯥꯛꯀꯤ ꯑꯋꯥ ꯑꯅꯥ ꯄꯨꯖꯒꯦ ꯍꯥꯏꯗꯅ ꯊꯧꯗꯥꯡ ꯌꯥꯈꯤꯕ ꯁꯩꯊꯥꯕꯒꯤ ꯃꯃꯤꯡ ꯑꯗꯨꯕꯨ ꯑꯩꯈꯣꯏꯅ ꯍꯥꯞꯄ ꯁꯤꯖꯤꯟꯅꯔꯤꯕꯁꯤ꯫ ꯑꯗꯨꯅ ꯃꯔꯨꯑꯣꯏꯕ ꯑꯩꯈꯣꯏꯅ ꯅꯨꯃꯤꯠꯀꯤ ꯄꯨꯖꯥ ꯀꯠꯆꯕ ꯑꯃꯗꯤ ꯆꯍꯤꯗꯨꯒꯤ ꯑꯇꯦꯛ ꯑꯅꯧ ꯉꯝꯖꯕ, ꯆꯍꯤ ꯑꯃ ꯍꯧꯔꯛꯄꯒꯤ ꯑꯩꯈꯣꯏꯅ ꯏꯁꯣꯔꯁꯤꯡꯒꯤ ꯃꯐꯝꯗ ꯇꯣꯉꯥꯟ ꯇꯣꯉꯥꯟꯕ ꯃꯑꯣꯡꯗ ꯀꯠꯄ, ꯑꯗꯨꯒ ꯃꯄꯨꯝ ꯑꯣꯏꯕꯗ ꯉꯁꯥꯏꯒꯤ ꯁꯩꯊꯥꯕꯁꯤꯅ ꯄꯨꯝꯅꯃꯛ ꯂꯩꯕꯥꯛ ꯑꯁꯤꯒꯤ ꯑꯣꯏꯅ ꯄꯨꯕꯤꯈ꯭ꯔꯦ ꯍꯥꯏꯕ ꯋꯥꯐꯝꯁꯤꯃꯁꯨ ꯀ꯭ꯔꯤꯁꯅ ꯃꯣꯍꯟꯒꯤ ꯃꯐꯝꯗ ꯊꯝꯖꯔꯤ꯫ ꯑꯗꯨꯒ ꯉꯁꯤꯒꯤ ꯅꯤꯄꯥꯟꯁꯨꯕꯗ ꯂꯧꯈꯠꯆꯔꯤꯕꯁꯤꯅ ꯃꯦꯝꯆꯥ ꯔꯥꯖꯀꯨꯃꯥꯔꯤ꯫ ꯇꯥꯛꯄꯤꯌꯨ ꯃꯦꯝꯆꯥ, ꯀꯔꯤ ꯀꯔꯝꯕ ꯋꯥꯐꯝ? ꯑꯥꯏꯒ꯭ꯌꯥꯒꯤ ꯀꯣꯏꯁꯟ ꯑꯦꯟ ꯑꯟꯁꯔꯒꯤ ꯚꯤꯗꯤꯑꯣ ꯌꯦꯡꯖꯔꯦ, ꯇꯥꯕꯗ ꯌꯥꯝ ꯅꯨꯡꯉꯥꯏꯖꯩ, ꯈꯨꯔꯨꯝꯖꯔꯤ꯫ ꯊꯥꯒꯠꯆꯔꯤ ꯃꯦꯝꯆꯥ꯫ ꯑꯩꯈꯣꯏꯒꯤ ꯌꯥꯏꯍꯟꯕ ꯕ꯭ꯔꯍ꯭ꯃ ꯌꯨꯇ꯭ꯌꯨꯕ ꯆꯦꯅꯦꯜ ꯑꯁꯤꯅ ꯊꯝꯖꯕ ꯈ꯭ꯋꯥꯏ ꯄꯨꯝꯅꯃꯛ ꯄꯨꯟꯅ ꯈꯪꯃꯤꯟꯅꯕ ꯌꯥꯅꯅꯕ ꯃꯑꯣꯡꯗ ꯑꯩꯈꯣꯏꯒꯤ ꯊꯝꯖꯔꯤꯕ ꯃꯍꯥꯚꯥꯔꯠ, ꯔꯥꯃꯥꯌꯅꯆꯤꯡꯕ ꯕꯦꯗ ꯁꯥꯁꯇ꯭ꯔꯒꯤ ꯋꯥꯔꯤ ꯂꯤꯔꯛꯄꯁꯤꯗ ꯂꯤꯖꯔꯤꯕ ꯋꯥꯔꯤ ꯑꯗꯨꯒꯤ ꯃꯔꯛꯇ ꯇꯥꯅ ꯇꯥꯅ ꯚꯥꯞ ꯍꯦꯛ ꯇꯥꯗꯕ ꯌꯥꯎꯕ ꯃꯇꯝꯗꯨꯗ ꯋꯥꯍꯪ ꯍꯪꯕꯤꯔꯛꯎ, ꯑꯗꯨꯒ ꯑꯩꯈꯣꯏ ꯄꯨꯟꯅ ꯈꯪꯃꯤꯟꯅꯕ ꯌꯥꯅꯅꯕ ꯃꯑꯣꯡꯗ ꯄꯥꯎꯈꯨꯝ ꯊꯝꯖꯒꯦ ꯍꯥꯏꯅ ꯄꯨꯊꯣꯛꯆꯈꯤꯕ ꯀꯣꯏꯁꯟ ꯑꯦꯟ ꯑꯟꯁꯔ ꯋꯥꯍꯪ ꯄꯥꯎꯈꯨꯝꯒꯤ ꯊꯧꯔꯝ ꯑꯁꯤ ꯇꯣꯉꯥꯟ ꯇꯣꯉꯥꯟꯕ ꯃꯑꯣꯡ ꯑꯃ ꯅꯠꯇ꯭ꯔꯒ ꯑꯃꯗ ꯈꯪꯕꯤꯅꯤꯡꯕꯁꯤꯡꯅ ꯃꯥꯒꯤ ꯃꯥꯒꯤ ꯋꯥꯍꯪ ꯄꯥꯎꯈꯨꯝ ꯃꯌꯥꯝ ꯑꯃ ꯁꯨꯝ ꯄꯨꯈꯠꯄꯤꯔꯛꯇꯅ, ꯄꯨꯈꯠꯄꯤꯔꯛꯏꯕꯁꯤꯡ ꯑꯗꯨꯕꯨꯁꯨ ꯑꯩꯈꯣꯏꯅ ꯈꯪꯖꯕꯁꯤꯡ ꯄꯥꯎꯗꯝꯖꯕꯒꯤ ꯊꯧꯔꯝ ꯑꯁꯤꯕꯨ ꯇꯥꯕꯤꯔꯒ ꯅꯨꯡꯉꯥꯏꯕꯤ ꯍꯥꯏꯅ ꯇꯥꯛꯄꯤꯔꯛꯄ ꯊꯣꯏꯗꯣꯛꯅ ꯑꯩꯈꯣꯏꯒꯤ ꯃꯥꯏꯀꯩꯗꯒꯤ ꯅꯨꯡꯉꯥꯏꯕ ꯐꯣꯡꯗꯣꯛꯆꯔꯤ ꯑꯃꯗꯤ ꯊꯥꯒꯠꯆꯔꯤ꯫ ꯇꯥꯏꯅꯔꯛꯄꯗ ꯉꯁꯤꯒꯤ ꯃꯥꯄꯟꯁꯨꯕꯗ ꯑꯃꯨꯛ ꯂꯧꯈꯠꯆꯔꯤꯕꯁꯤꯅ ꯌꯦꯛꯁꯂꯥꯏ ꯑꯣꯐꯤꯀꯦꯜ꯫ ꯇꯥꯛꯄꯤꯌꯨ ꯌꯦꯛꯁꯂꯥꯏ, ꯀꯔꯤ ꯀꯔꯝꯕ ꯋꯥꯐꯝ? ꯑꯍꯥꯟꯕꯗ ꯄꯥꯕꯨꯡꯕꯨ ꯈꯨꯔꯨꯝꯖꯔꯤ꯫ ꯑꯩꯈꯣꯏꯅꯁꯨ ꯌꯦꯛꯁꯂꯥꯏꯕꯨ ꯇꯔꯥꯝ ꯇꯔꯥꯝꯅ ꯑꯣꯛꯆꯔꯤ꯫ ꯋꯥꯍꯪ ꯑꯃꯇꯪꯒ, ꯃꯆꯥ ꯑꯍꯜꯒꯤ ꯗꯦꯕ ꯀꯔꯃ ꯊꯧꯗꯣꯛꯁꯤꯡ ꯀꯥꯂꯦꯟ ꯊꯥꯗ ꯇꯧꯕ ꯌꯥꯗꯦ ꯍꯥꯏꯕꯁꯤ ꯆꯨꯝꯕ꯭ꯔꯥ? ꯌꯦꯛꯁꯂꯥꯏ, ꯇꯥꯛꯄꯤꯔꯛꯂꯤꯕ ꯋꯥꯐꯝ ꯑꯁꯤ ꯃꯍꯧꯁꯥꯗꯒꯤ ꯑꯍꯜ ꯂꯃꯟꯁꯤꯡꯅ ꯑꯗꯨꯃꯛ ꯍꯥꯏꯅꯗꯨꯅ ꯂꯥꯛꯄ ꯑꯗꯨꯒꯨꯝꯕ ꯅꯤꯌꯣꯝ ꯑꯃꯅꯤ꯫ ꯆꯨꯝꯃꯤ, ꯀꯥꯂꯦꯟ ꯊꯥꯒꯤ ꯃꯇꯝꯗ ꯃꯆꯥ ꯑꯍꯟ ꯀꯔꯃ, ꯗꯦꯕ ꯀꯔꯃ ꯇꯧꯕ ꯌꯥꯗꯦ ꯍꯥꯏꯕꯁꯤ꯫ ꯍꯥꯏꯔꯤꯕꯁꯤꯒꯤ ꯅꯨꯡꯒꯤ ꯑꯣꯏꯕ ꯋꯥꯐꯝꯗꯤ ꯍꯥꯏꯖꯕ ꯇꯥꯏ, ꯑꯩꯈꯣꯏꯅ ꯊꯥ 12ꯁꯤꯒꯤ ꯃꯅꯨꯡꯗ ꯊꯥ ꯑꯍꯧꯕꯁꯤ ꯀꯃꯟ ꯑꯣꯏꯅ ꯌꯦꯡꯕ ꯃꯇꯝꯗꯗꯤ ꯁꯖꯤꯕꯨꯗꯒꯤ ꯊꯥ ꯍꯧꯕ ꯍꯥꯏꯗꯅ ꯃꯌꯥꯝ ꯄꯨꯝꯅꯃꯛꯅ ꯁꯙꯥꯔꯣꯜ ꯑꯣꯏꯅ ꯈꯪꯅꯔꯒꯁꯨ, ꯇꯁꯦꯡꯅ ꯃꯁꯤ ꯖꯣꯇꯤꯁ ꯄꯥꯟꯖꯤꯒꯤ ꯂꯣꯟꯗ ꯍꯥꯏꯕ ꯇꯥꯔꯒꯗꯤ ꯀꯥꯂꯦꯟ ꯊꯥꯗꯒꯤ ꯊꯥꯒꯤ ꯑꯍꯧꯕꯅꯤ ꯍꯥꯏꯕꯁꯤꯗ ꯄꯥꯔꯒ ꯆꯠꯄ ꯅꯤꯌꯣꯝ ꯑꯃꯗ, ꯑꯗꯨꯅ ꯑꯍꯥꯟꯕ ꯑꯍꯧꯕ ꯊꯥꯗꯨꯗ ꯃꯆꯥ ꯑꯍꯟꯗꯨꯒꯤ ꯀꯔꯃ ꯄꯥꯡꯊꯣꯛꯄꯁꯤ ꯐꯠꯇꯕ ꯑꯣꯏꯒꯜꯂꯤ ꯍꯥꯏꯕꯒꯤ ꯚꯥꯞꯁꯤꯗ ꯑꯍꯜ ꯂꯃꯟꯁꯤꯡꯅ ꯊꯝꯕꯤꯔꯝꯕ ꯋꯥꯐꯝ ꯑꯃꯅꯤ꯫ ꯑꯗꯨꯕꯨ ꯃꯁꯤꯗ ꯆꯌꯦꯠꯅꯕ ꯃꯑꯣꯡ ꯈꯔꯁꯨ ꯑꯗꯨꯝ ꯂꯩ ꯍꯥꯏꯕ ꯇꯥꯏ꯫ ꯍꯥꯏꯕꯗꯤ ꯃꯁꯤ ꯄꯥꯡꯊꯣꯛꯀꯗꯧꯔꯤꯕ ꯗꯦꯕ ꯀꯔꯃ ꯍꯥꯏꯔꯛꯄ ꯃꯇꯝꯁꯤꯗꯗꯤ ꯀꯔꯃꯁꯤ ꯄꯥꯡꯊꯣꯛꯄ ꯌꯥꯕ ꯀꯔꯃꯁꯨ ꯂꯩꯔꯤ, ꯄꯥꯡꯊꯣꯛꯑꯣꯏꯗꯕ ꯀꯔꯃꯁꯤꯡ ꯍꯥꯏꯕꯗꯨꯃꯗꯤ, ꯃꯐꯝꯁꯤꯗ ꯑꯍꯜ ꯂꯃꯟꯁꯤꯡꯗꯨꯅ ꯃꯆꯥ ꯈꯥꯏꯅ ꯊꯝꯕꯤꯔꯝꯗꯦ꯫ ꯆꯥꯎꯔꯥꯛꯅ ꯂꯨꯍꯣꯡ ꯈꯣꯡꯗꯣꯡꯕꯗ ꯑꯃꯗꯤ ꯆꯨꯔꯥꯀꯔꯟ ꯑꯃꯗꯤ ꯂꯨꯒꯨꯟ ꯊꯥꯡꯕꯅꯆꯤꯡꯕ ꯀꯔꯃꯁꯤꯡꯗ ꯇꯧꯕ ꯌꯥꯗꯦ ꯍꯥꯏꯅ ꯊꯤꯡꯕꯒꯤ ꯃꯑꯣꯡ ꯑꯣꯏꯅ ꯎꯔꯒ, ꯀꯔꯃ ꯍꯥꯏꯔꯛꯑꯒꯗꯤ ꯁꯣꯁꯇꯤ ꯄꯨꯖꯥꯁꯨ ꯀꯔꯃꯅꯤ, ꯁꯣꯁꯇꯤ ꯄꯨꯖꯥꯗꯗꯤ ꯊꯤꯡꯕ ꯌꯥꯗ꯭ꯔꯦ, ꯑꯗꯨꯗꯗꯤ ꯊꯤꯡꯗꯦ꯫ ꯍꯥꯏꯕꯗꯤ ꯄꯣꯛꯄꯒꯤ 6ꯅꯤ ꯁꯨꯕ ꯅꯨꯃꯤꯠꯇ ꯃꯥꯒꯤ ꯁꯣꯁꯇꯤ ꯄꯨꯖꯥꯒꯤ ꯀꯔꯃꯁꯤ ꯄꯥꯡꯊꯣꯛꯄꯤꯒꯗꯧꯕꯅꯤꯅ, ꯀꯥꯂꯦꯟꯗ ꯄꯣꯛꯄ ꯑꯉꯥꯡ ꯑꯗꯨ ꯃꯥꯒꯤ ꯁꯣꯁꯇꯤ ꯄꯨꯖꯥꯁꯤ ꯇꯣꯛꯇꯅ ꯑꯗꯨꯝ ꯇꯧꯏ, ꯃꯗꯨꯗꯗꯤ ꯑꯗꯨꯝ ꯌꯥꯍꯜꯂꯤ꯫ ꯑꯗꯨꯒ ꯑꯃꯨꯛ ꯆꯎꯝꯕ, ꯄꯣꯛꯄꯗꯒꯤ ꯑꯉꯥꯡ ꯅꯨꯄꯤ ꯑꯣꯏꯔꯒꯅ ꯊꯥ 5ꯗ, ꯅꯤꯄꯥ ꯑꯣꯏꯔꯒꯅ ꯊꯥ 6ꯇ, ꯃꯥꯒꯤ ꯊꯥꯒꯤ ꯈꯣꯡꯆꯠ ꯈꯨꯊꯦꯛꯇꯨ ꯄꯥꯔꯒ ꯂꯥꯛꯄꯗ, ꯊꯥ 6ꯇꯨ ꯊꯤꯔꯛꯄꯗ ꯀꯥꯂꯦꯟ ꯇꯥꯕ ꯑꯉꯥꯡꯁꯤꯡ ꯑꯗꯨ ꯃꯥꯒꯤ ꯀꯔꯃ ꯇꯧꯕ ꯌꯥꯗꯦ ꯍꯥꯏꯅ ꯊꯤꯡꯗ꯭ꯔꯦ꯫ ꯃꯇꯝꯗꯨꯗꯗꯤ ꯑꯗꯨꯃꯛ ꯀꯥꯂꯦꯟ ꯑꯣꯏꯔꯕꯁꯨ, ꯃꯆꯥ ꯑꯍꯟ ꯑꯣꯏꯔꯕꯁꯨ, ꯄꯥꯡꯊꯣꯛꯏ ꯍꯥꯏꯕ ꯇꯥꯏ꯫ ꯑꯗꯨꯅ ꯁꯣꯁꯇꯤ, ꯆꯥꯛꯎꯝꯕ ꯁꯤꯗꯗꯤ ꯑꯗꯨꯝ ꯄꯥꯡꯊꯣꯛꯏ, ꯑꯗꯨꯒ ꯑꯇꯣꯞꯄ ꯃꯥꯒꯤ ꯂꯨꯍꯣꯡꯕ, ꯃꯥꯒꯤ ꯆꯨꯔꯥꯀꯔꯟ, ꯃꯊꯛꯇ ꯄꯟꯖꯈꯤꯕ ꯂꯨꯒꯨꯟ ꯊꯥꯡꯕꯅꯆꯤꯡꯕ ꯀꯔꯃꯁꯤꯡꯗꯨꯗꯗꯤ ꯃꯁꯤ ꯉꯥꯛꯄꯤꯕ ꯐꯩ ꯍꯥꯏꯕꯒꯤ ꯋꯥꯈꯜꯂꯣꯟꯁꯤꯗ ꯑꯍꯜ ꯂꯃꯟꯁꯤꯡꯅ ꯊꯝꯕꯤꯔꯝꯕ ꯑꯗꯨꯒꯨꯝꯕ ꯃꯣꯠ ꯑꯃꯅꯤ ꯍꯥꯏꯗꯅ ꯌꯦꯛꯁꯂꯥꯏꯒꯤ ꯃꯐꯝꯗ ꯊꯝꯖꯔꯤ꯫ ꯑꯗꯨꯒ ꯉꯁꯤꯒꯤ 10ꯁꯨꯕꯗ ꯑꯃꯨꯛ ꯂꯧꯈꯠꯆꯔꯤꯕꯁꯤꯅ ꯄꯤꯡꯀꯤ ꯐꯤꯂꯝ꯫ ꯇꯥꯛꯄꯤꯌꯨ ꯄꯤꯡꯀꯤ, ꯀꯔꯤ ꯀꯔꯝꯕ ꯋꯥꯐꯝ? ꯑꯣꯖꯥ ꯈꯨꯔꯨꯝꯖꯔꯤ꯫ ꯇꯔꯥꯝ ꯇꯔꯥꯝꯅ ꯑꯣꯛꯆꯔꯤ, ꯇꯥꯛꯄꯤꯌꯨ꯫ ꯑꯣꯖꯥ, ꯋꯥꯍꯪ ꯑꯃꯠꯇ ꯍꯪꯒꯠꯆꯒꯦ꯫ ꯇꯥꯛꯄꯤꯌꯨ, ꯀꯔꯤ ꯀꯔꯝꯕ ꯋꯥꯐꯝ? ꯑꯌꯨꯛꯇ ꯁꯨꯔꯖꯗꯦꯕ ꯈꯨꯔꯨꯝꯕꯗ ꯃꯩ ꯀꯠꯄ ꯌꯥꯗꯦ ꯍꯥꯏ, ꯃꯁꯤꯒꯤ ꯃꯇꯥꯡꯗ ꯇꯥꯛꯄꯤꯔꯛꯎ꯫ ꯄꯤꯡꯀꯤ, ꯄꯤꯡꯀꯤꯅ ꯄꯨꯈꯠꯄꯤꯔꯛꯏꯕ ꯋꯥꯍꯪ ꯑꯁꯤ ꯃꯃꯥꯡꯒꯤ ꯍꯧꯈꯤꯕ ꯃꯥꯔꯆꯀꯤ ꯇꯥꯡ 9, ꯏꯪ 2025ꯒꯤ ꯋꯥꯍꯪ ꯄꯥꯎꯈꯨꯝꯒꯤ ꯊꯧꯔꯝꯗ ꯄꯤꯡꯀꯤꯅ ꯍꯪꯕꯤꯔꯛꯈꯤꯕ ꯋꯥꯍꯪꯗꯨꯃꯛꯀꯤ, ꯋꯥꯍꯪꯁꯤꯃꯛꯀꯤ ꯄꯥꯎꯈꯨꯝ ꯊꯝꯖꯈ꯭ꯔꯕꯅꯤ꯫ ꯑꯗꯨꯕꯨ ꯄꯤꯡꯀꯤꯅ ꯑꯃꯨꯛꯀꯁꯨ ꯍꯟꯅ ꯀꯃꯦꯟ ꯄꯣꯁꯇ ꯊꯝꯕꯤꯔꯛꯂꯤꯕꯁꯤ ꯃꯃꯥꯡꯒꯤ ꯍꯧꯈꯤꯕ ꯃꯥꯔꯆꯀꯤ ꯇꯥꯡ 9ꯒꯤ ꯀꯣꯏꯁꯟ ꯑꯟꯁꯥꯔꯗꯨ ꯇꯥꯕꯤꯍꯧꯗꯕ ꯃꯥꯜꯂꯤ꯫ ꯃꯗꯨꯗ ꯑꯃꯨꯛꯇꯪ ꯆꯤꯡꯈꯠꯂꯒ ꯇꯥꯕꯤꯔꯣ꯫ ꯃꯗꯨꯗ ꯃꯌꯦꯛ ꯁꯦꯡꯅ ꯑꯩꯈꯣꯏꯒꯤ ꯄꯥꯎꯈꯨꯝ ꯊꯝꯖꯈ꯭ꯔꯕꯅꯤ꯫ ꯁꯨꯝ ꯑꯣꯏꯗꯅ ꯄꯤꯡꯀꯤꯒꯤ ꯃꯐꯝꯗ ꯉꯁꯤꯁꯨ ꯑꯃꯨꯛꯀ ꯍꯟꯅ ꯋꯥꯐꯝ ꯑꯁꯤ ꯈꯪꯍꯟꯖꯔꯤ꯫ ꯇꯥꯏꯅꯔꯛꯄꯗ ꯉꯁꯤꯒꯤ 11ꯁꯨꯕꯗ ꯂꯧꯈꯠꯆꯔꯤꯕꯁꯤꯅ ꯖꯦꯅꯨꯏꯟ ꯍꯧꯔꯣꯛꯆꯝ꯫ ꯇꯥꯛꯄꯤꯌꯨ ꯖꯦꯅꯨꯏꯟ, ꯀꯔꯤ ꯀꯔꯝꯕ ꯋꯥꯐꯝ? ꯈꯨꯔꯨꯝꯖꯔꯤ ꯑꯣꯖꯥ꯫ ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯔꯨꯗ꯭ꯔꯥꯛꯁꯀꯤ ꯃꯇꯥꯡꯗ ꯈꯔ ꯈꯪꯖꯅꯤꯡꯏ꯫ ꯃꯃꯥꯏ ꯑꯍꯨꯝ, ꯃꯃꯥꯏ ꯃꯉꯥꯅꯆꯤꯡꯕ ꯄꯥꯟꯕ ꯍꯥꯏꯅ ꯄꯤꯔꯤꯕꯁꯤ ꯑꯃ ꯍꯦꯛꯇ ꯁꯤꯕ ꯌꯥꯗꯕ꯭ꯔꯥ? ꯔꯥꯁꯤ ꯑꯃꯗꯤ ꯗꯁꯥꯒꯤ ꯃꯇꯨꯡ ꯏꯟꯕ꯭ꯔꯥ? ꯅꯤꯌꯣꯝꯁꯤꯡꯗꯨ ꯈꯪꯖꯅꯤꯡꯏ꯫ ꯊꯥꯒꯠꯆꯔꯤ꯫ ꯖꯦ ꯁꯤꯕ ꯁꯪꯀꯔ꯫ ꯖꯦꯅꯨꯏꯟ ꯇꯥꯛꯄꯤꯔꯛꯂꯤꯕ ꯋꯥꯐꯝꯁꯤ ꯌꯥꯝꯅ ꯆꯨꯝꯃꯤ, ꯌꯥꯝꯅ ꯐꯖꯩ꯫ ꯔꯨꯗ꯭ꯔꯥꯛꯁ ꯃꯁꯤ ꯑꯦꯀꯃꯨꯈꯤ, ꯍꯥꯏꯕꯗꯤ ꯋꯥꯟ ꯐꯦꯁ, ꯃꯃꯥꯏ ꯑꯃ ꯄꯥꯟꯕꯗꯒꯤꯅ ꯃꯥꯒꯤ ꯃꯃꯥꯏ ꯑꯁꯤ 11, 2, ꯃꯈꯟ ꯃꯈꯟ ꯃꯌꯥꯝ ꯑꯃ ꯂꯩꯈ꯭ꯔꯦ ꯍꯥꯏꯕ ꯇꯥꯏ꯫ ꯃꯗꯨꯒꯤ ꯃꯃꯥꯏꯒꯤ ꯋꯥꯈꯛ ꯅꯠꯇꯅ ꯑꯩꯈꯣꯏꯒꯤ ꯁꯤꯕ ꯗꯨꯔꯒꯥ ꯄꯨꯟꯕ ꯔꯨꯗ꯭ꯔꯥꯛꯁ ꯍꯥꯏꯗꯅ ꯑꯅꯤ ꯊꯣꯛꯅ ꯐꯥꯡꯕ, ꯑꯗꯨꯒ ꯒꯅꯦꯁ ꯔꯨꯗ꯭ꯔꯥꯛꯁ ꯍꯥꯏꯗꯅ ꯃꯥꯒꯤ ꯃꯥꯒꯤ ꯃꯈꯟ ꯃꯈꯟ ꯇꯣꯉꯥꯟ ꯇꯣꯉꯥꯟꯅ ꯂꯩꯈꯤꯕ ꯍꯥꯏꯕ ꯇꯥꯏ꯫ ꯍꯥꯏꯔꯤꯕꯁꯤꯡ ꯑꯁꯤ ꯑꯩꯈꯣꯏꯅ ꯃꯁꯤ ꯁꯤꯔꯒ ꯍꯦꯛꯇ ꯐꯒꯅꯤ ꯍꯥꯏꯕꯗꯨ ꯂꯦꯞꯇꯦ꯫ ꯃꯥꯒꯤ ꯖꯟꯃ ꯀꯣꯁꯇꯤꯒꯤ ꯆꯥꯔꯠ ꯑꯗꯨ ꯌꯦꯡꯉꯕ ꯃꯇꯨꯡꯗ, ꯆꯥꯔꯠ ꯑꯗꯨꯗ ꯃꯥꯒꯤ ꯂꯩꯔꯤꯕ ꯄ꯭ꯂꯥꯅꯦꯇꯔꯤ ꯄꯣꯖꯤꯁꯟ, ꯅꯛꯁꯇ꯭ꯔꯒꯤ ꯄꯣꯖꯤꯁꯟ, ꯇꯣꯉꯥꯟ ꯇꯣꯉꯥꯟꯕ ꯃꯑꯣꯡ ꯑꯗꯨꯅ ꯑꯣꯏꯍꯜꯂꯛꯀꯗꯧꯕ ꯃꯥꯒꯤ ꯐꯠꯇꯕ ꯄꯨꯟꯁꯤꯒꯤ ꯈꯣꯡꯆꯠ ꯑꯗꯨꯗꯒꯤ ꯑꯁꯤꯒꯨꯝꯕ ꯃꯃꯥꯏ ꯑꯁꯤ ꯄꯥꯟꯕ ꯑꯣꯏꯔꯒꯗꯤ, ꯁꯝꯅ ꯍꯥꯏꯔꯕꯗ ꯃꯃꯥꯏ ꯑꯃ ꯄꯥꯟꯕ ꯔꯨꯗ꯭ꯔꯥꯛꯁꯤ ꯁꯌꯪ ꯁꯤꯕ ꯃꯍꯥꯗꯦꯕꯒꯤ ꯃꯤꯠꯀꯤ ꯄꯤꯅ ꯑꯣꯏꯈꯤꯕ ꯑꯗꯨꯒꯨꯝꯕ ꯔꯨꯗ꯭ꯔꯥꯛꯁꯀꯤ ꯒꯨꯟꯅꯤ꯫ ꯑꯗꯨꯅ ꯍꯥꯏꯔꯤꯕꯁꯤ ꯁꯤꯔꯛꯄ ꯃꯇꯝꯗ ꯃꯥꯒꯤ ꯑꯁꯤꯒꯨꯝꯕ ꯒ꯭ꯔꯍꯁꯤꯒꯤ ꯔꯦ ꯑꯁꯤ ꯄꯤꯔꯛꯄꯗ, ꯑꯁꯤꯒꯨꯝꯕ ꯑꯦꯀꯃꯨꯈꯤ ꯋꯥꯟ ꯐꯦꯁ ꯔꯨꯗ꯭ꯔꯥꯛꯁ ꯑꯁꯤ ꯁꯤꯕ ꯃꯇꯝꯗ ꯃꯉꯣꯟꯗ ꯁꯤꯕ ꯃꯍꯥꯗꯦꯕꯅ ꯂꯩꯔꯤꯕ ꯗꯁꯥ ꯑꯗꯨꯗꯒꯤ ꯉꯥꯛꯊꯣꯛꯄꯤ꯫ ꯑꯗꯨꯗꯒꯤ ꯃꯃꯥꯏ ꯑꯅꯤ ꯄꯥꯟꯕꯅ ꯁꯤ ꯂꯩ, ꯃꯃꯥꯏ ꯑꯍꯨꯝ ꯄꯥꯟꯕꯅ ꯁꯤꯅꯤ, ꯃꯔꯤꯅ ꯁꯤꯅꯤ, ꯃꯉꯥꯅ ꯁꯤꯅꯤ ꯍꯥꯏꯗꯅ ꯃꯥꯒꯤ ꯔꯨꯗ꯭ꯔꯥꯛꯁ ꯃꯈꯜ ꯑꯗꯨꯒꯤ ꯃꯇꯨꯡ ꯏꯟꯅ ꯑꯣꯏꯕꯒꯤꯗꯤ ꯄꯨꯂꯞꯅ ꯑꯌꯥꯝꯕꯁꯤ ꯁꯤꯕ ꯃꯍꯥꯗꯦꯕꯒꯤ ꯒꯨꯟ ꯉꯥꯛꯇ ꯑꯣꯏꯅ ꯇꯧꯕ꯫ ꯑꯗꯨꯒ ꯃꯔꯛ ꯑꯗꯨꯗ ꯒꯅꯦꯁꯀꯤ, ꯑꯗꯨꯒ ꯁꯤꯕ ꯗꯨꯔꯒꯥ ꯄꯨꯟꯁꯤꯟꯕꯒꯤ ꯑꯗꯨꯁꯨ ꯃꯥꯒꯤ ꯃꯥꯒꯤ ꯃꯔꯝ ꯃꯔꯝ ꯃꯇꯥꯡ ꯃꯇꯥꯡ ꯑꯗꯨꯒꯤ ꯑꯣꯏꯅ ꯁꯤ ꯁꯤꯔꯒ ꯍꯦꯟꯅ ꯄꯛꯅꯒꯅꯤ ꯍꯥꯏꯕ ꯃꯑꯣꯡ ꯑꯗꯨꯗ ꯄꯤꯕ ꯑꯗꯨꯒꯨꯝꯕ ꯔꯨꯗ꯭ꯔꯥꯛꯁꯀꯤ ꯋꯥꯐꯝꯅꯤ꯫ ꯊꯥꯒꯠꯆꯔꯤ ꯋꯥꯐꯝꯁꯤꯃꯇꯪ ꯄꯨꯈꯠꯄꯤꯔꯛꯇꯅ ꯑꯩꯈꯣꯏꯒꯤ ꯊꯧꯔꯝ ꯑꯁꯤꯕꯨ ꯃꯄꯨꯡ ꯐꯥꯍꯟꯕꯗ ꯃꯇꯦꯡ ꯄꯥꯡꯕꯤꯈꯤꯕꯒꯤꯗꯃꯛ ꯖꯅꯨꯟꯕꯨ ꯑꯃꯨꯛꯀꯁꯨ ꯍꯟꯅ ꯊꯥꯒꯠꯆꯔꯤ꯫ ꯇꯥꯏꯅꯔꯛꯄꯗ ꯉꯁꯤꯒꯤ 12ꯁꯨꯕꯗ ꯂꯧꯈꯠꯆꯔꯤꯕꯁꯤꯅ ꯕꯕꯤꯇꯥ ꯗꯦꯕꯤ꯫ ꯇꯥꯛꯄꯤꯌꯨ ꯕꯕꯤꯇꯥ, ꯀꯔꯤ ꯀꯔꯝꯕ ꯋꯥꯐꯝ? ꯑꯩꯒ꯭ꯌꯥ ꯍꯔꯦ ꯀ꯭ꯔꯤꯁꯅ, ꯂꯥꯞꯅ ꯈꯨꯔꯨꯝꯖꯔꯤ꯫ ꯍꯔꯦ ꯀ꯭ꯔꯤꯁꯅ, ꯑꯩꯈꯣꯏꯒꯤ ꯃꯥꯏꯀꯩꯗꯒꯤꯁꯨ ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯋꯥꯍꯪ ꯑꯃꯇ ꯍꯪꯖꯒꯦ, ꯇꯥꯛꯄꯤꯌꯨ, ꯀꯔꯤ ꯀꯔꯝꯕ ꯋꯥꯐꯝ? ꯀꯔꯤꯒꯨꯝꯕꯗ ꯂꯝꯕꯤ ꯂꯝꯃꯨꯛꯅꯕꯁꯤ ꯀꯔꯤ ꯇꯧꯔꯒ ꯐꯒꯅꯤ? ꯇꯥꯛꯄꯤꯌꯨꯕ ꯑꯩꯌꯥ꯫" ꯕꯕꯤꯇꯥꯅ ꯇꯥꯛꯄꯤꯔꯛꯂꯤꯕ ꯚꯥꯕ ꯑꯁꯤ ꯈꯖꯤꯛꯇꯪ ꯃꯌꯦꯛꯁꯤ ꯁꯝꯅ ꯏꯈꯤꯕ ꯍꯥꯏꯕ ꯇꯥꯏ꯫ ꯑꯩꯈꯣꯏꯗ ꯉꯛꯇꯛ ꯇꯧꯕ ꯃꯑꯣꯡ ꯑꯃ ꯊꯣꯛꯏ꯫ ꯍꯥꯏꯕꯗꯤ ꯂꯝꯕꯤ ꯂꯝꯃꯨꯛꯅꯕ ꯍꯥꯏꯕꯁꯤ ꯑꯩꯅ ꯆꯠꯄ ꯂꯝꯕꯤꯗ ꯂꯝꯕꯤ ꯂꯝꯃꯥꯡꯅꯕꯒꯨꯝꯕ ꯑꯣꯏꯕ, ꯅꯠꯇ꯭ꯔꯒꯅ ꯄꯨꯟꯁꯤꯒꯤ ꯂꯝꯕꯤꯗ ꯑꯌꯦꯠ ꯑꯄꯟ ꯃꯌꯥꯝ ꯑꯃ ꯊꯣꯛꯂꯛꯄ ꯍꯥꯏꯕꯅꯆꯤꯡꯕ ꯂꯝꯕꯤ ꯂꯝꯃꯨꯛꯅꯕꯒꯤ ꯑꯥꯔꯊꯁꯤ ꯅꯥꯛ ꯑꯅꯤꯗꯤ ꯂꯩ꯫ ꯑꯗꯨꯕꯨ ꯕꯕꯤꯇꯥꯅ ꯊꯝꯕꯤꯔꯛꯂꯕꯅꯤꯅ ꯆꯥꯎꯔꯥꯛꯅ ꯊꯝꯖꯒꯦ꯫ ꯂꯝꯕꯤ ꯆꯠꯄꯗ ꯂꯝꯃꯨꯛꯅꯕꯕꯨ ꯑꯣꯏꯔꯣ, ꯅꯠꯇ꯭ꯔꯒꯅ ꯄꯨꯟꯁꯤꯒꯤ ꯈꯣꯡꯆꯠ ꯂꯝꯕꯤꯗ ꯂꯝꯃꯨꯛꯅꯕꯕꯨ ꯑꯣꯏꯔꯣ, ꯍꯤꯔꯝ ꯈꯨꯗꯤꯡꯃꯛ ꯑꯗꯨꯗ ꯅꯍꯥꯟ ꯃꯊꯛꯇꯁꯨ ꯊꯝꯖꯈꯤꯕ ꯏꯁꯥꯒꯤ ꯖꯟꯃ ꯔꯥꯁꯤ, ꯑꯩꯅ ꯇꯨꯝꯕ ꯍꯧꯒꯠꯂꯝꯗꯥꯏꯒꯤ ꯃꯇꯝꯗ ꯅꯤꯡꯁꯤꯡꯖꯕ ꯃꯇꯝꯗꯨꯗ ꯅꯨꯃꯤꯠ ꯑꯗꯨꯃꯛ, ꯍꯥꯏꯕꯗꯤ ꯉꯁꯤ ꯅꯣꯡꯃꯥꯏꯖꯤꯡ ꯑꯣꯏꯔꯒꯅ ꯅꯣꯡꯃꯥꯏꯖꯤꯡ ꯅꯨꯃꯤꯠꯇꯨ ꯈꯨꯔꯨꯝꯖꯕ, ꯑꯗꯨꯒ ꯅꯤꯡꯊꯧꯀꯥꯕ ꯑꯣꯏꯔꯒꯅ ꯅꯤꯡꯊꯧꯀꯥꯕ ꯅꯨꯃꯤꯠꯇꯨ ꯈꯨꯔꯨꯝꯖꯕ, ꯁꯨꯝ ꯑꯣꯏꯗꯅ ꯑꯩꯅ ꯇꯨꯝꯕ ꯁꯩꯖꯥꯗꯒꯤ, ꯐꯃꯨꯡꯗꯨꯗꯒꯤ ꯍꯧꯒꯠꯂꯝꯗꯥꯏꯒꯤ ꯃꯇꯝꯗ ꯑꯩꯁꯤ ꯀꯅꯥꯅꯣ, ꯉꯁꯤꯁꯤ ꯀꯔꯤꯅꯣ ꯍꯥꯏꯕꯗꯨ ꯃꯁꯛ ꯈꯪꯅ, ꯚꯥꯞ ꯇꯥꯅ, ꯒ꯭ꯌꯥꯟ ꯇꯥꯅ ꯃꯌꯥꯝ, ꯍꯥꯏꯕꯗꯤ ꯑꯩꯒꯤ ꯔꯥꯁꯤ, ꯑꯩꯒꯤ ꯏꯄꯣꯛ ꯅꯨꯃꯤꯠ, ꯑꯗꯨꯗꯒꯤ ꯅꯨꯃꯤꯠꯇꯨꯗ ꯂꯩꯔꯤꯕ ꯅꯨꯃꯤꯠ ꯑꯗꯨꯃꯛ ꯑꯩꯅ ꯍꯧꯒꯠꯂꯝꯗꯥꯏꯒꯤ ꯃꯇꯝꯗ ꯅꯤꯡꯁꯤꯡꯖꯔꯒ, ꯈꯨꯔꯨꯝꯖꯔꯒ, ꯉꯁꯤꯒꯤ ꯅꯨꯃꯤꯠꯁꯤꯗ ꯂꯥꯛꯀꯗꯕ ꯑꯀꯥꯏ ꯑꯇꯣꯏ ꯄꯨꯝꯅꯃꯛꯇꯒꯤ ꯉꯥꯛꯄꯤꯌꯨ, ꯀꯟꯕꯤꯌꯨ, ꯆꯥꯟꯕꯤꯌꯨ ꯍꯥꯏꯗꯅ ꯑꯩꯅ ꯍꯧꯒꯠꯈꯤꯕꯗꯨꯅ ꯃꯔꯝ ꯑꯣꯏꯗꯅ ꯑꯩꯒꯤ ꯈꯣꯡꯐꯝ ꯑꯁꯤ ꯂꯝꯃꯨꯛꯅꯕꯒꯤ ꯆꯥꯡ ꯑꯗꯨꯗꯒꯤ ꯌꯥꯝꯅ ꯍꯟꯊꯍꯟꯒꯗꯧꯕ ꯃꯔꯝ ꯑꯗꯨꯅ ꯃꯁꯤ ꯅꯤꯡꯁꯤꯡꯕꯤꯌꯨ ꯍꯥꯏꯗꯅ ꯊꯝꯕꯤꯔꯝꯕ ꯑꯗꯨꯒꯨꯝꯕ ꯋꯥꯐꯝ ꯑꯃꯅꯤ꯫ ꯁꯤꯒꯤ ꯃꯔꯛꯁꯤꯗ ꯑꯃꯨꯛꯁꯨ ꯑꯩꯈꯣꯏꯅ ꯑꯩꯅ ꯈꯪꯖꯕ ꯇꯥꯔꯒꯅ ꯑꯩꯒꯤ ꯏꯄꯥ ꯄꯣꯛꯄ, ꯏꯄꯥꯒꯤ ꯄꯣꯔꯣꯟ ꯉꯝꯖꯔꯤꯕ ꯃꯈꯩ ꯑꯩꯅ ꯃꯇꯝꯗꯨꯗ ꯃꯃꯤꯡꯗꯨ ꯅꯤꯡꯁꯤꯡꯖꯔꯒ ꯈꯨꯔꯨꯝꯖꯕ, ꯏꯃꯥ ꯄꯣꯛꯄ ꯏꯃꯥꯒꯤ ꯄꯣꯔꯣꯟ ꯑꯗꯨꯁꯨ ꯅꯤꯡꯁꯤꯡꯖꯗꯨꯅ ꯈꯨꯔꯨꯝꯖꯕ, ꯃꯁꯤ ꯄꯨꯝꯅꯃꯛ ꯑꯁꯤ ꯊꯣꯏꯗꯣꯛꯅ ꯀꯥꯟꯅꯕ ꯑꯗꯨꯒꯨꯝꯕ ꯋꯥꯐꯝ ꯉꯥꯛꯇꯅꯤ꯫ ꯑꯁꯨꯝ ꯑꯣꯏꯗꯅ ꯚꯥꯞ ꯇꯥꯅ, ꯒ꯭ꯌꯥꯟ ꯇꯥꯅ, ꯅꯨꯡꯁꯤꯅ ꯑꯩꯒꯤ ꯅꯤꯌꯣꯝꯁꯤꯡ ꯉꯥꯛꯅ ꯆꯠꯆꯔꯒꯗꯤ ꯂꯝꯃꯨꯛꯅꯕ ꯃꯈꯜ ꯈꯨꯗꯤꯡꯃꯛꯇꯒꯤ ꯁꯣꯏꯗꯅ ꯉꯥꯛꯄꯤꯒꯅꯤ, ꯀꯟꯕꯤꯒꯅꯤ ꯍꯥꯏꯕ ꯋꯥꯐꯝꯁꯤ ꯕꯦꯗꯅ ꯊꯝꯕꯤꯔꯝꯕ ꯃꯇꯨꯡ ꯏꯟꯅ ꯕꯕꯤꯇꯥꯒꯤ ꯃꯐꯝꯗ ꯍꯪꯒꯠꯆꯔꯤ, ꯊꯥꯒꯠꯆꯔꯤ꯫ ꯇꯥꯏꯅꯔꯛꯄꯗ ꯉꯁꯤꯒꯤ 13ꯁꯨꯕꯗ ꯑꯃꯨꯛ ꯂꯧꯈꯠꯆꯔꯤꯕꯁꯤꯅ ꯍꯩꯀ꯭ꯔꯨꯖꯝ ꯄ꯭ꯔꯣꯃꯤꯂꯥ꯫ ꯇꯥꯛꯄꯤꯌꯨ ꯄ꯭ꯔꯣꯃꯤꯂꯥ, ꯀꯔꯤ ꯀꯔꯝꯕ ꯋꯥꯐꯝ? ꯑꯩꯒ꯭ꯌꯥꯒꯤ ꯌꯥꯏꯍꯦꯟꯕ ꯌꯨꯇ꯭ꯌꯨꯕ ꯆꯦꯅꯦꯜ ꯑꯁꯤ ꯇꯥꯖꯔꯨꯕꯗ ꯄꯨꯟꯁꯤꯁꯦ ꯑꯅꯧꯕ ꯃꯉꯥꯜ ꯑꯃ ꯐꯪꯖꯔꯦ꯫ ꯇꯥꯕꯗ ꯄꯨꯛꯅꯤꯡ ꯂꯧꯁꯤꯡ ꯑꯣꯏꯖꯩ꯫ ꯂꯦꯞꯄ ꯂꯩꯇꯅ ꯑꯗꯨꯝ ꯚꯤꯗꯤꯑꯣ ꯑꯞꯂꯣꯗ ꯇꯧꯕꯤꯔꯛꯎ꯫ ꯊꯥꯒꯠꯆꯔꯤ, ꯈꯨꯔꯨꯝꯖꯔꯤ꯫ ꯍꯩꯀ꯭ꯔꯨꯖꯝ ꯄ꯭ꯔꯣꯃꯤꯂꯥ, ꯑꯩꯈꯣꯏꯅ ꯇꯧꯖꯔꯨꯕ ꯊꯧꯔꯝ ꯑꯃꯕꯨ ꯇꯥꯕꯤꯔꯕ ꯃꯇꯨꯡꯗ ꯊꯣꯏꯗꯣꯛꯅ ꯐꯩ, ꯄꯨꯟꯁꯤꯗ ꯑꯅꯧꯕ ꯃꯉꯥꯜ ꯐꯪꯉꯤ, ꯄꯨꯛꯅꯤꯡ ꯂꯧꯁꯤꯡ ꯑꯣꯏ ꯍꯥꯏꯗꯅ ꯀꯌꯥꯒꯤ ꯃꯇꯤꯛ ꯋꯥꯡꯅ ꯑꯩꯈꯣꯏꯕꯨ ꯅꯨꯡꯁꯤꯅ ꯊꯥꯒꯠꯄꯤꯔꯛꯄ, ꯃꯁꯤꯒꯤꯗꯃꯛ ꯑꯩꯈꯣꯏꯒꯤ ꯃꯥꯏꯀꯩꯗꯒꯤꯁꯨ ꯇꯧꯖꯔꯨꯕ ꯊꯕꯛ ꯑꯃ ꯃꯍꯩ ꯌꯥꯜꯂꯦ ꯍꯥꯏꯅ ꯈꯟꯖꯕꯒ ꯂꯣꯏꯅꯅ ꯍꯩꯀ꯭ꯔꯨꯖꯝ ꯄ꯭ꯔꯣꯃꯤꯂꯥꯕꯨꯁꯨ ꯊꯥꯒꯠꯆꯔꯤ, ꯂꯣꯏꯅꯅ ꯈꯨꯔꯨꯝꯕꯤꯔꯛꯄꯒꯤꯗꯃꯛ ꯇꯔꯥꯝ ꯇꯔꯥꯝꯅ ꯈꯨꯔꯨꯝꯕ ꯑꯣꯛꯆꯔꯤ꯫ ꯇꯥꯏꯅꯔꯛꯄꯗ ꯉꯁꯤꯒꯤ 14ꯁꯨꯕꯗ ꯂꯧꯈꯠꯆꯔꯤꯕꯁꯤꯅ ꯃꯦꯙꯥ ꯁꯔꯃꯤ꯫ ꯇꯥꯛꯄꯤꯌꯨ ꯃꯦꯙꯥ, ꯀꯔꯤ ꯀꯔꯝꯕ ꯋꯥꯐꯝ? ꯑꯩꯒ꯭ꯌꯥꯕꯨ ꯍꯟꯅ ꯍꯟꯅ ꯊꯥꯒꯠꯆꯔꯤ꯫ ꯑꯩꯈꯣꯏꯒꯤ ꯃꯥꯏꯀꯩꯗꯒꯤꯁꯨ ꯃꯦꯙꯥꯕꯨ ꯊꯥꯒꯠꯄꯤꯔꯛꯄ ꯇꯔꯥꯝ ꯇꯔꯥꯝꯅ ꯑꯣꯛꯆꯔꯤ꯫ ꯑꯩꯒ꯭ꯌꯥꯒꯤ ꯋꯥꯍꯪ ꯄꯥꯎꯈꯨꯝꯅ ꯑꯗꯨꯛꯀꯤ ꯃꯇꯤꯛ ꯋꯥꯈꯜ ꯂꯧꯁꯤꯡ ꯑꯣꯏꯖꯔꯤ꯫ ꯂꯥꯞꯅ ꯊꯥꯒꯠꯆꯔꯤ꯫ ꯅꯨꯡꯉꯥꯏꯖꯩ ꯃꯦꯙꯥ, ꯌꯥꯝꯅ ꯋꯥꯡꯅ ꯑꯩꯈꯣꯏꯕꯨ ꯊꯥꯒꯠꯄꯤꯔꯛꯄ, ꯑꯩꯈꯣꯏꯁꯨ ꯊꯥꯒꯠꯄꯤꯔꯛꯑꯕꯅꯤꯅ ꯊꯥꯒꯠꯄꯤꯔꯛꯄ ꯇꯔꯥꯝꯅ ꯑꯣꯛꯆꯔꯤ ꯍꯥꯏꯅ ꯄꯥꯎꯈꯨꯝꯖꯕ ꯇꯥꯏ꯫ ꯑꯗꯨꯒ ꯋꯥꯍꯪ ꯑꯃꯅ, ꯃꯤꯌꯥꯝ ꯃꯥꯡꯗ ꯊꯣꯛꯇꯨꯅ ꯑꯣꯗꯤꯌꯦꯟꯁꯇ ꯊꯧꯔꯝ ꯇꯧꯕꯗ ꯈ꯭ꯋꯥꯡꯖꯦꯡ ꯂꯥꯏꯔꯦꯝꯕꯤ ꯏꯃꯥ ꯈꯨꯔꯨꯝꯕ ꯐꯩ ꯍꯥꯏꯅꯕꯒꯨꯝ, ꯒꯧꯔ ꯙꯔꯃꯒꯤ ꯑꯣꯏꯅ ꯀꯔꯤ ꯏꯁꯣꯔ ꯑꯣꯏꯅ ꯂꯩꯕꯒꯦ? ꯏꯁꯣꯔꯗꯤ ꯑꯃꯠꯇꯅꯤ ꯍꯥꯏꯅꯩ, ꯑꯗꯨꯕꯨ ꯈꯪꯖꯅꯤꯡꯗꯨꯅ ꯍꯪꯖꯕꯅꯤ ꯑꯩꯒ꯭ꯌꯥ꯫ ꯃꯦꯙꯥ ꯇꯥꯛꯄꯤꯔꯛꯂꯤꯕ ꯋꯥꯐꯝ ꯑꯁꯤꯒꯤꯗꯃꯛ ꯑꯣꯏꯔꯒꯗꯤ, ꯍꯣꯏ, ꯍꯥꯏꯅꯔꯝꯒꯅꯤ, ꯈ꯭ꯋꯥꯡꯖꯦꯡ ꯂꯥꯏꯔꯦꯝꯕꯤ ꯅꯤꯡꯁꯤꯡꯖꯕ, ꯁꯚꯥꯗ ꯊꯣꯛꯂꯛꯑꯒ ꯋꯥ ꯉꯥꯡꯕ, ꯁꯚꯥꯗ ꯄꯥꯔꯐꯣꯔꯃꯦꯟꯁ ꯎꯠꯄꯗ ꯏꯆꯪ ꯊꯧꯕ, ꯊꯧꯅꯥ ꯐꯕ, ꯑꯗꯨꯒꯨꯝꯕ ꯂꯩꯕꯗꯨꯒꯨꯝꯅ ꯒꯧꯔꯒꯤ ꯍꯤꯟꯗꯨꯒꯤ ꯙꯔꯃꯁꯤꯗꯁꯨ ꯀꯔꯤ ꯂꯥꯏ ꯃꯃꯤꯡ ꯑꯣꯏꯅ ꯂꯩꯕꯒꯦ ꯍꯥꯏꯅ ꯇꯥꯛꯄꯤꯔꯛꯂꯤꯕꯁꯤꯒꯤꯗꯃꯛꯇꯤ ꯊꯣꯏꯗꯣꯛꯄ ꯃꯗꯨꯒ ꯃꯥꯟꯅꯩ ꯍꯥꯏꯕꯗꯨ ꯂꯩꯇꯦ ꯍꯥꯏꯖꯕ ꯇꯥꯏ꯫ ꯃꯗꯨꯒꯤ ꯃꯍꯨꯠꯇ ꯑꯩꯈꯣꯏꯅ ꯊꯝꯖꯅꯤꯡꯕꯗꯤ ꯃꯦꯙꯥꯅ ꯗꯦꯕꯥ ꯗꯦꯕꯤꯁꯤ ꯏꯁꯣꯔ ꯍꯥꯏꯕꯁꯤꯗꯤ ꯏꯁꯣꯔꯃꯛꯇꯅꯤ꯫ ꯃꯈꯣꯏꯒꯤ ꯇꯧꯕ ꯉꯝꯕ ꯁꯛꯇꯤ, ꯃꯤꯑꯣꯏꯕꯅ ꯌꯧꯕ ꯉꯝꯗ꯭ꯔꯕ ꯁꯛꯇꯤ ꯃꯌꯥꯝ ꯊꯣꯏꯗꯣꯛꯅ ꯏꯁꯣꯔꯒꯤ ꯃꯐꯝꯗ ꯂꯩꯔꯕꯅꯤ꯫ ꯑꯗꯨꯅ ꯃꯦꯙꯥꯅ ꯅꯤꯇꯤꯒꯤ ꯏꯁꯣꯔ ꯃꯌꯥꯝ ꯑꯃ ꯅꯤꯡꯖꯔꯨꯔꯕꯁꯨ, ꯅꯤꯡꯉꯨꯔꯤꯕ ꯏꯁꯣꯔ ꯃꯌꯥꯝꯁꯤꯡ ꯑꯗꯨꯒꯤ ꯃꯔꯛꯇꯒꯤ ꯑꯩꯒꯤ ꯑꯃꯠꯇ ꯑꯣꯏꯕ, ꯃꯥꯅ ꯂꯣꯏꯔꯦ ꯍꯥꯏꯅ ꯈꯟꯕ ꯏꯁꯣꯔ ꯑꯃꯈꯛ ꯁꯤꯅ ꯅꯤꯡꯕꯤꯌꯨ꯫ ꯅꯤꯡꯉꯤꯕ ꯏꯁꯣꯔꯗꯣ ꯃꯗꯨꯅ ꯑꯩꯒꯤ ꯇꯨꯝꯕ, ꯆꯥꯕ, ꯆꯠꯄ, ꯃꯐꯝ ꯃꯇꯝ ꯄꯨꯝꯅꯃꯛꯇ ꯃꯥꯒ ꯂꯣꯏꯅꯗꯨꯅꯇ ꯂꯩꯕꯤꯌꯨ꯫ ꯑꯩꯒꯤ ꯄꯨꯛꯅꯤꯡꯅ, ꯋꯥꯈꯜꯅ ꯃꯇꯝꯗꯨꯗ ꯑꯩꯅ ꯇꯠꯇꯅ ꯅꯤꯡꯖꯔꯤꯕ ꯃꯍꯥꯛ ꯑꯗꯨꯅ ꯑꯩꯒꯤ ꯃꯥꯡꯗ ꯃꯉꯥꯜ ꯑꯣꯏꯅ ꯁꯣꯏꯗꯅ ꯉꯥꯟꯕꯤꯒꯅꯤ ꯍꯥꯏꯕ ꯋꯥꯐꯝ ꯑꯁꯤ ꯕꯦꯗꯅ ꯊꯝꯕꯤꯔꯝꯕ ꯋꯥꯐꯝꯅꯤ꯫ ꯃꯔꯝ ꯑꯗꯨꯅ ꯏꯁꯣꯔ ꯇꯣꯉꯥꯟ ꯇꯣꯉꯥꯟ ꯂꯩꯔꯤꯕꯁꯤꯡꯁꯤꯒꯤ ꯃꯔꯛꯇ ꯃꯍꯩ ꯄꯥꯝꯕꯒꯤꯅ ꯀꯅꯥꯒꯨꯝꯕꯅ ꯁꯔꯁꯇꯤ ꯅꯤꯡꯅꯩ, ꯂꯟ ꯄꯥꯝꯕꯒꯤꯅ ꯂꯛꯁꯃꯤ ꯅꯤꯡꯉꯤ, ꯊꯧꯅꯥ ꯁꯛꯇꯤ ꯄꯥꯝꯕꯒꯤꯅ ꯗꯨꯔꯒꯥ ꯅꯤꯡꯉꯤ, ꯑꯗꯨꯒ ꯑꯐꯕ ꯕꯣꯔ, ꯃꯤꯊꯣꯏ ꯃꯤꯍꯦꯟꯕ ꯄꯥꯝꯕꯗ ꯃꯍꯥꯗꯦꯕ, ꯑꯗꯨꯗꯒꯤ ꯌꯦꯛꯅ ꯇꯤꯡꯈꯪ ꯉꯥꯛꯄꯤꯅꯅꯕ ꯒꯅꯦꯁ ꯍꯥꯏꯗꯅ ꯇꯣꯉꯥꯟ ꯇꯣꯉꯥꯟꯅ ꯂꯩꯔꯤꯕ ꯂꯥꯏ ꯃꯌꯥꯝꯁꯤꯡ ꯑꯁꯦ ꯃꯗꯨ ꯅꯤꯡꯖꯒꯗꯕꯅꯤ꯫ ꯑꯗꯨꯕꯨ ꯑꯩꯒꯤ ꯑꯃꯠꯇ ꯑꯣꯏꯅ ꯑꯩ ꯏꯁꯣꯔꯁꯤꯃꯗꯤ ꯑꯩꯒꯤ ꯃꯇꯝ ꯆꯨꯞꯄꯗ ꯅꯍꯥꯛꯅ ꯑꯩꯒꯤ ꯂꯣꯏꯔꯦ ꯍꯥꯏꯅ ꯈꯟꯕ ꯏꯁꯣꯔꯗꯣ ꯑꯗꯨꯃ ꯅꯤꯡꯕꯤꯔꯒꯗꯤ, ꯅꯤꯡꯉꯤꯕ ꯃꯥ ꯑꯗꯨꯅ ꯅꯪꯒꯤ ꯆꯤꯔ ꯆꯤꯔꯕ ꯇꯥꯟꯗ, ꯅꯪꯒꯤ ꯈꯣꯡꯐꯝ ꯈꯣꯡꯐꯝ ꯈꯨꯗꯤꯡꯗ ꯑꯩꯅ ꯅꯤꯡꯖꯔꯤꯕ ꯃꯍꯥꯛ ꯑꯗꯨꯅ ꯃꯥꯡꯗ ꯁꯣꯏꯗꯅ ꯎꯀꯟ ꯑꯣꯏꯕꯤꯔꯒꯅꯤ ꯍꯥꯏꯕ ꯋꯥꯐꯝꯁꯤꯃꯇꯪ ꯃꯦꯙꯥꯒꯤ ꯃꯐꯝꯗ ꯊꯝꯖꯔꯤ꯫ ꯑꯗꯨꯒ ꯉꯁꯤꯒꯤ 15ꯁꯨꯕꯗ ꯑꯃꯨꯛ ꯂꯧꯈꯠꯆꯔꯤꯕꯁꯤꯅ ꯊꯝꯕꯥꯜ ꯇꯣꯝꯕꯤ ꯂꯥꯏꯁ꯭ꯔꯝ꯫ ꯇꯥꯛꯄꯤꯌꯨ ꯊꯝꯕꯥꯜ ꯇꯣꯝꯕꯤ, ꯀꯔꯤ ꯀꯔꯝꯕ ꯋꯥꯐꯝ? ꯑꯩꯈꯣꯏꯒꯤ ꯅꯨꯡꯁꯤꯖꯔꯕ ꯚ꯭ꯌꯨꯋꯔꯅꯤ, ꯈꯨꯔꯨꯝꯖꯔꯤ, ꯑꯩꯍꯥꯛ ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯑꯩꯒꯤ ꯁꯨꯃꯥꯡ ꯃꯥꯡꯒꯣꯟꯗ ꯂꯥ ꯂꯥꯇꯣꯟ, ꯆꯨꯔꯤꯗ ꯌꯦꯇꯨꯝ ꯄꯨꯝꯖꯥꯎ, ꯏꯁꯇꯤꯌꯔꯗꯅ ꯌꯦꯇꯨꯝ ꯃꯆꯥ ꯂꯪ ꯑꯃꯨꯕꯅ ꯌꯦꯠꯄ, ꯑꯗꯨꯒ ꯆꯦꯔꯪ ꯈꯥꯎꯗ ꯆꯥꯛ, ꯑꯗꯨꯒ ꯍꯋꯥꯏꯖꯥꯔ ꯃꯥꯟꯕ ꯃꯌꯣꯝ ꯃꯩꯇꯥꯟ ꯍꯦꯛ ꯍꯦꯛ ꯂꯩꯔꯝꯃꯤ꯫ ꯑꯗꯨꯒ ꯑꯩꯈꯣꯏꯒꯤ ꯏꯃꯥꯡꯗ ꯁꯤꯡꯖꯥ ꯃꯄꯨꯟ ꯊꯨꯗꯦꯛꯂꯒ ꯑꯁꯨꯝꯅ ꯃꯈꯜ ꯃꯈꯥ ꯊꯝꯂꯝꯃꯤ꯫ ꯃꯁꯤꯕꯨ ꯀꯔꯤ ꯇꯧꯔꯒ ꯐꯒꯗꯒꯦ? ꯊꯝꯕꯥꯜ ꯇꯣꯝꯕꯤ, ꯇꯥꯛꯄꯤꯔꯛꯂꯤꯕ ꯋꯥꯐꯝꯁꯤꯒꯤꯗꯃꯛ ꯑꯣꯏꯔꯒꯗꯤ ꯀꯔꯤꯕꯨ ꯍꯥꯏꯅ ꯄꯥꯎꯗꯝꯖꯒꯅꯤ? ꯃꯁꯤ ꯃꯤꯅ ꯏꯇꯧ ꯇꯧꯔꯨꯗ꯭ꯔꯒꯁꯨ ꯑꯩꯒꯤ ꯄꯨꯛꯅꯤꯡꯅ ꯆꯤꯡꯅꯕꯗꯒꯤ ꯑꯣꯏꯔꯛꯄꯁꯨ ꯃꯌꯥꯝ ꯑꯃ ꯂꯩ꯫ ꯑꯉꯥꯡꯁꯤꯡꯅ ꯅꯠꯇ꯭ꯔꯒꯅ ꯀꯔꯤꯒꯨꯝꯕ ꯃꯑꯣꯡ ꯑꯃꯗꯒꯤ ꯍꯦꯛ ꯑꯣꯏꯕꯗꯨ ꯑꯩꯒꯤ ꯄꯨꯛꯅꯤꯡꯅ ꯆꯤꯡꯅꯕꯗꯒꯤ ꯊꯣꯛꯄ ꯍꯥꯏꯖꯕꯅꯤ꯫ ꯃꯗꯨ ꯅꯠꯇ꯭ꯔꯒꯅ ꯇꯁꯦꯡ ꯇꯁꯦꯡꯅ ꯀꯅꯥꯒꯨꯝꯕ ꯑꯃꯅ ꯑꯩꯕꯨ ꯀꯜꯂꯛꯄꯗꯒꯤ, ꯑꯩꯕꯨ ꯅꯨꯡꯁꯤꯗꯕꯗꯒꯤ ꯑꯗꯨꯝ ꯑꯣꯏꯅ ꯃꯁꯤ ꯇꯧꯔꯒ ꯃꯥꯒꯤ ꯄꯨꯟꯁꯤꯗ ꯂꯩꯈꯥ ꯇꯥꯕ ꯑꯣꯏꯔꯁꯅꯨ ꯍꯥꯏꯅ ꯈꯟꯕꯗꯒꯤ ꯈꯨꯠꯁꯦꯝ ꯇꯧꯔꯒ ꯊꯝꯃꯝꯕꯁꯨ ꯑꯗꯨꯝ ꯌꯥꯎꯏ꯫ ꯃꯁꯤ ꯍꯣꯏ, ꯄꯨꯝꯅꯃꯛ ꯑꯁꯦ ꯃꯨꯟꯅ ꯈꯟꯊꯔꯨꯔꯒꯗꯤ ꯊꯝꯕꯥꯜ ꯇꯣꯝꯕꯤ, ꯑꯩꯈꯣꯏꯒꯤ ꯃꯣꯠꯇ ꯊꯝꯖꯅꯤꯡꯕꯗꯤ ꯄꯨꯟꯁꯤꯒꯤ ꯈꯣꯡꯆꯠ, ꯑꯩꯒꯤ ꯃꯃꯥꯡꯒꯤ ꯃꯄꯣꯛ ꯇꯧꯖꯔꯛꯈꯤꯕ ꯀꯔꯃꯒꯤ ꯃꯍꯩ ꯑꯗꯨꯅ ꯍꯟꯗꯛꯀꯤ ꯃꯄꯣꯛ ꯑꯁꯤꯗ ꯑꯁꯤꯒꯨꯝꯕ ꯃꯄꯣꯛ ꯑꯁꯦ ꯑꯩꯅ ꯐꯪꯂꯔꯤꯕꯅꯤ ꯍꯥꯏꯕꯁꯦ ꯑꯍꯥꯟꯕꯗ ꯈꯟꯊꯕꯤꯕ꯫ ꯍꯥꯏꯕꯗꯤ ꯌꯦꯛꯅꯕ ꯍꯥꯏꯕꯁꯤꯗꯤ ꯍꯧꯖꯤꯛ ꯏꯐꯝꯗ ꯌꯦꯛꯅꯕ ꯑꯣꯏꯅ ꯂꯩꯔꯝꯃꯤꯕ ꯃꯍꯥꯛ ꯑꯗꯣ ꯁꯤꯈ꯭ꯔꯕꯁꯨ, ꯃꯥꯡꯈ꯭ꯔꯕꯁꯨ, ꯑꯩꯒꯤ ꯏꯄꯣꯛꯇꯨꯅ ꯃꯔꯝ ꯑꯣꯏꯔꯒ ꯑꯩꯒꯤ ꯌꯦꯛꯅꯕ ꯑꯃꯁꯨ ꯑꯗꯨꯝ ꯊꯣꯛꯂꯛꯀꯅꯤ꯫ ꯃꯍꯥꯛꯇꯨꯁꯨ ꯃꯥꯡꯍꯟꯈ꯭ꯔꯦꯅ ꯂꯧꯔꯁꯤ, ꯑꯩꯒꯤ ꯏꯄꯣꯛꯇꯨꯅ ꯃꯔꯝ ꯑꯣꯏꯔꯒ ꯑꯅꯧꯕ ꯌꯦꯛꯅꯕ ꯑꯃ ꯑꯗꯨꯝ ꯊꯣꯛꯂꯛꯀꯅꯤ꯫ ꯑꯗꯨꯅ ꯕꯦꯗꯅ ꯍꯥꯏꯔꯤꯕꯁꯤ ꯀꯔꯤꯅꯣ ꯍꯥꯏꯕꯗ, ꯑꯩꯈꯣꯏꯅ ꯃꯨꯟꯅ ꯈꯟꯊꯔꯨꯔꯒꯗꯤ ꯇꯥꯏꯕꯪꯄꯥꯟꯁꯤꯗ ꯂꯩꯔꯤꯕ ꯄꯨꯝꯅꯃꯛꯁꯤꯡ ꯑꯁꯦ ꯑꯩꯒꯤ ꯌꯦꯛꯅꯕꯁꯨ ꯅꯠꯇꯦ, ꯃꯔꯨꯞꯁꯨ ꯅꯠꯇꯦ, ꯑꯃꯠꯇ ꯅꯠꯇꯦ꯫ ꯑꯩꯒꯤ ꯏꯄꯣꯛ ꯑꯗꯨꯅ ꯑꯩꯒꯤ ꯏꯃꯥꯡꯗ ꯌꯦꯛꯅꯕ ꯑꯣꯏꯔꯔꯤꯕꯅꯤ꯫ ꯑꯗꯨꯅ ꯑꯩꯅ ꯉꯁꯤ ꯐꯪꯅꯔꯤꯕ ꯇꯧꯔꯤꯕ ꯄꯨꯝꯅꯃꯛꯁꯤꯡ ꯑꯁꯦ ꯃꯃꯥꯡꯒꯤ ꯑꯩꯒꯤ ꯀꯔꯃꯒꯤ ꯃꯍꯩꯅꯤ꯫ ꯑꯩꯅ ꯇꯧꯖꯈꯤꯕꯗꯣ ꯃꯗꯨꯅ ꯉꯁꯤ ꯑꯁꯤꯒꯨꯝꯕ ꯃꯐꯝꯁꯤꯗ, ꯑꯁꯤꯒꯨꯝꯕ ꯃꯄꯣꯛꯁꯤꯗ, ꯑꯁꯤꯒꯨꯝꯕ ꯐꯤꯕꯝꯁꯤꯗ ꯑꯩꯕꯨ ꯏꯁꯥꯅ ꯁꯦꯝꯖꯈꯤꯕꯗꯣ ꯏꯁꯥꯅ ꯑꯣꯏꯖꯔꯕꯅꯤ ꯍꯥꯏꯕꯁꯤ ꯑꯍꯥꯟꯕꯗ ꯍꯦꯛ ꯈꯟꯊꯕ ꯉꯝꯕ ꯃꯤꯀꯨꯞꯇ ꯑꯩꯒꯤ ꯑꯁꯤꯒꯨꯝꯕꯒꯤ ꯑꯋꯥꯕ ꯅꯠꯇ꯭ꯔꯒ ꯆꯤꯡꯅꯕ, ꯅꯨꯡꯉꯥꯏꯇꯕꯁꯦ ꯇꯪꯈꯥꯏ ꯑꯃꯔꯣꯝꯗꯤ ꯍꯟꯊꯍꯟꯕ ꯁꯣꯏꯗꯅ ꯉꯝꯒꯅꯤ꯫ ꯑꯗꯨꯗꯒꯤ ꯇꯥꯏꯅꯔꯛꯄꯗ, ꯑꯗꯨꯕꯨ ꯃꯗꯨ ꯏꯄꯣꯛꯅ ꯇꯝꯖꯔꯛꯈ꯭ꯔꯕꯅꯤ, ꯑꯩꯅ ꯇꯧꯕ ꯀꯔꯃꯗꯨꯅ ꯑꯣꯏꯖꯔꯛꯈ꯭ꯔꯕꯅꯤ ꯍꯥꯏꯗꯅ ꯇꯨꯃꯤꯟꯅ ꯃꯗꯨ ꯌꯦꯡꯗꯅ ꯂꯩꯊꯣꯛꯄꯗꯤ ꯅꯠꯇꯕ꯫ ꯃꯗꯨꯗ ꯇꯨꯃꯤꯟꯅ ꯂꯩꯊꯣꯛꯑꯒꯗꯤ ꯃꯄꯣꯛ ꯑꯁꯤ ꯄꯥꯡꯗꯕ, ꯂꯩꯈꯥ ꯇꯥꯕ ꯃꯄꯣꯛ ꯑꯣꯏꯔꯛꯄꯁꯨ ꯌꯥꯔꯤꯕꯅꯤ꯫ ꯃꯔꯝ ꯑꯗꯨꯅ ꯑꯩꯈꯣꯏꯅ ꯏꯁꯣꯔꯗ ꯄꯨꯝꯅꯃꯛ ꯇꯥꯏꯅꯕ, ꯏꯁꯣꯔꯗ ꯄꯨꯝꯅꯃꯛ ꯀꯠꯊꯣꯛꯆꯕ, ꯑꯩꯅ ꯇꯧꯔꯨꯕ ꯀꯔꯃꯗꯨꯒꯤ ꯃꯍꯩ ꯑꯗꯨꯅ ꯑꯩꯅ ꯉꯁꯤ ꯑꯁꯤꯒꯨꯝꯕ ꯑꯩꯒꯤ ꯃꯄꯣꯛ, ꯑꯩꯒꯤ ꯆꯤꯡꯅꯕ ꯑꯋꯥꯕ ꯃꯈꯜ ꯃꯈꯜꯁꯤꯡ ꯑꯁꯦ ꯐꯪꯍꯟꯕꯤꯔꯔꯦ꯫ ꯅꯪꯗꯤ ꯄꯨꯝꯅꯃꯛ ꯈꯪꯉꯤꯅꯤ, ꯅꯪꯗꯤ ꯄꯨꯝꯅꯃꯛ ꯎꯔꯤꯕꯅꯤ꯫ ꯑꯩꯅ ꯇꯧꯕꯅ ꯑꯩꯅ ꯐꯪꯁꯅꯨ, ꯃꯤꯅ ꯇꯧꯕꯅ ꯃꯤꯅ ꯐꯪꯁꯅꯨ꯫ ꯐꯠꯇꯕꯗꯤ ꯑꯩꯅ ꯄꯨꯕ ꯉꯝꯃꯣꯏ꯫ ꯏꯕꯨꯡꯉꯣꯅ ꯏꯕꯨꯡꯉꯣꯒꯤ ꯑꯪꯁ ꯀꯂꯥꯗ ꯄꯨꯝꯅꯃꯛ ꯆꯤꯡꯁꯤꯟꯕꯤꯗꯅ ꯅꯅꯥꯏꯕꯨ ꯏꯕꯨꯡꯉꯣꯅ ꯎꯄꯀꯥꯔ ꯇꯧꯕꯤꯌꯨ ꯍꯥꯏꯗꯅ ꯏꯁꯣꯔ ꯃꯥꯒꯤ ꯃꯐꯝꯗ ꯁꯤꯟꯅꯖꯔꯒ ꯂꯩꯔꯝꯃꯤꯕ ꯄꯣꯠ ꯑꯗꯣ ꯑꯗꯨꯃꯛ ꯏꯁꯣꯔꯒꯤ ꯃꯐꯝꯗ ꯁꯤꯟꯅꯊꯣꯛꯑꯒ ꯃꯐꯝ ꯆꯥꯕ ꯃꯐꯝꯗ ꯍꯨꯟꯗꯣꯛꯄꯤꯈꯤꯕ꯫ ꯑꯗꯨꯒ ꯑꯃꯔꯣꯝꯗ ꯌꯥꯕ ꯑꯃꯅ ꯃꯃꯥꯡꯒꯤ ꯄꯣꯁꯇꯁꯨ ꯊꯝꯖꯈ꯭ꯔꯦ꯫ ꯊꯦꯡꯅꯔꯤꯕ ꯄꯣꯠ ꯑꯗꯨ ꯑꯩꯈꯣꯏꯅ ꯁꯅꯥꯃꯍꯤ ꯂꯥꯏꯅꯤꯡꯊꯧ ꯃꯃꯥꯡ ꯑꯗꯨꯗꯒꯤ ꯂꯩꯕꯥꯛ ꯈꯤꯇꯪ ꯂꯧꯔꯒ, ꯑꯗꯨꯒ ꯁꯨꯃꯥꯡꯗꯒꯤ ꯇꯨꯂꯁꯤꯕꯨꯡꯗꯒꯤ ꯂꯩꯕꯥꯛ ꯈꯤꯇꯪ ꯑꯃ ꯂꯧꯔꯒ ꯂꯩꯔꯝꯃꯤꯕ ꯄꯣꯠ ꯑꯗꯨꯗ ꯍꯥꯞꯆꯤꯟꯕꯤꯔꯒ, ꯁꯦꯁꯦ, ꯂꯩꯔꯝꯃꯤꯕ ꯄꯣꯠ ꯅꯪ ꯃꯤꯅ ꯇꯧꯕ ꯑꯣꯏꯁꯅꯨ, ꯂꯥꯏꯅ ꯇꯧꯕ ꯑꯣꯏꯁꯅꯨ, ꯀꯅꯥꯒꯨꯝꯕ ꯑꯃꯠꯇ ꯑꯩꯗꯤ ꯈꯪꯖꯗꯦ꯫ ꯅꯪꯁꯦ ꯉꯁꯤ ꯃꯈꯩꯗꯒꯤ ꯆꯠꯂꯣ, ꯑꯩꯒꯤ ꯖꯒꯥꯁꯤꯗ ꯅꯪꯕꯨ ꯑꯩꯅ ꯊꯝꯕ ꯉꯝꯃꯣꯏ, ꯆꯠꯈ꯭ꯔꯣ ꯍꯥꯏꯗꯅ ꯑꯆꯦꯟꯕ ꯏꯁꯤꯡꯗ ꯅꯠꯇ꯭ꯔꯒ ꯆꯦꯟꯗꯕ ꯏꯁꯤꯡꯗ, ꯃꯔꯨ ꯑꯣꯏꯕꯗꯤ ꯑꯆꯦꯟꯕ ꯏꯁꯤꯡꯅꯗꯤ ꯐꯩ, ꯃꯗꯨꯗ ꯍꯦꯛ ꯂꯪꯊꯕꯤꯈꯤꯕ ꯃꯇꯝꯗꯨꯗ ꯃꯥꯒꯤ ꯃꯕꯨꯛ ꯃꯌꯥꯏ ꯄꯨꯝꯅꯃꯛ ꯑꯗꯨ ꯆꯝꯃꯒꯅꯤ꯫ ꯑꯗꯨꯒ ꯏꯁꯣꯔꯒꯤ ꯃꯐꯝꯗ ꯄꯨꯝꯅꯃꯛ ꯀꯠꯊꯣꯛꯆꯕ ꯍꯥꯏꯕꯁꯤꯇꯅ ꯄꯨꯝꯅꯃꯛ ꯑꯗꯨ ꯑꯐꯕ ꯑꯣꯏꯒꯅꯤ ꯍꯥꯏꯕ ꯋꯥꯐꯝꯁꯤꯃꯇꯪ ꯊꯝꯕꯥꯜ ꯇꯣꯝꯕꯤꯒꯤ ꯃꯐꯝꯗ ꯊꯝꯖꯔꯤ꯫ ꯑꯗꯨꯒ ꯉꯁꯤꯒꯤ 16ꯁꯨꯕꯗ ꯑꯃꯨꯛ ꯂꯧꯈꯠꯆꯔꯤꯕꯁꯤꯅ ꯂꯥꯏ ꯁꯔꯣꯖ ꯗꯦꯕꯤ꯫ ꯇꯥꯛꯄꯤꯌꯨ ꯁꯔꯣꯖ, ꯀꯔꯤ ꯀꯔꯝꯕ ꯋꯥꯐꯝ? ꯑꯩꯒ꯭ꯌꯥꯕꯨ ꯈꯨꯔꯨꯝꯖꯔꯤ꯫ ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯋꯥꯍꯪ ꯑꯃꯠꯇ ꯍꯪꯖꯒꯦ꯫ ꯇꯥꯛꯄꯤꯌꯨ, ꯀꯔꯤ ꯀꯔꯝꯕ ꯋꯥꯐꯝ ꯑꯣꯏꯕꯤꯔꯕꯅꯣ? ꯌꯨꯝꯒꯤ ꯖꯇ꯭ꯔꯥ ꯃꯈꯣꯡꯗ ꯅꯤꯇꯤꯒꯤ ꯙꯨꯞ ꯊꯥꯕ ꯌꯥꯕ꯭ꯔꯥ? ꯈꯨꯔꯨꯝꯖꯔꯤ꯫ ꯁꯔꯣꯖ, ꯃꯃꯥꯡꯒꯤ ꯄꯣꯁ ꯑꯃꯗ ꯊꯝꯖꯈꯤꯕ ꯄꯥꯎꯈꯨꯝ ꯑꯗꯨ ꯁꯣꯏꯗꯅ ꯇꯥꯕꯤꯔꯝꯂꯒꯅꯤ꯫ ꯌꯨꯝꯒꯤ ꯖꯇ꯭ꯔꯥ ꯃꯈꯣꯡꯗ ꯙꯨꯞ ꯊꯥꯕ, ꯑꯗꯨꯗꯒꯤ ꯉꯝꯖꯕ ꯍꯩꯔꯨꯛ ꯍꯩꯔꯥ, ꯊꯥꯎꯃꯩꯅꯆꯤꯡꯕ ꯀꯠꯆꯕ ꯀꯔꯤꯝꯇ ꯀꯥꯏꯗꯦ꯫ ꯌꯨꯝ ꯍꯥꯏꯕꯁꯤꯗ ꯄꯨꯔꯤꯕꯁꯤ ꯑꯩꯈꯣꯏꯗꯤ ꯃꯔꯨꯝ ꯊꯨꯞꯅ ꯂꯩꯖꯕꯅꯤ꯫ ꯂꯥꯏꯅꯤꯡꯊꯧ, ꯌꯨꯝ ꯑꯗꯨꯒꯤ ꯕꯥꯁꯇꯨ ꯄꯨꯔꯨꯁ ꯑꯃꯗꯤ ꯖꯇ꯭ꯔꯥ ꯑꯅꯤꯗꯨꯅ ꯌꯨꯝ ꯑꯁꯤꯕꯨ ꯉꯥꯛꯇꯨꯅ ꯂꯩꯔꯤꯕꯅꯤ꯫ ꯑꯃꯅ ꯅꯤꯡꯊꯧꯅꯤ, ꯑꯃꯅ ꯃꯟꯇ꯭ꯔꯤꯅꯤ꯫ ꯃꯔꯝ ꯑꯗꯨꯅ ꯈꯨꯔꯨꯝꯖꯕꯗ ꯀꯔꯤꯝꯇ ꯀꯥꯏꯕ ꯂꯩꯇꯦ, ꯊꯣꯏꯗꯣꯛꯅ ꯐꯩ ꯍꯥꯏꯕ ꯋꯥꯐꯝ ꯑꯁꯤ ꯊꯝꯖꯔꯤ꯫ ꯇꯥꯏꯅꯔꯛꯄꯗ ꯉꯁꯤꯒꯤ 17ꯁꯨꯕꯗ ꯂꯧꯈꯠꯆꯔꯤꯕꯁꯤꯅ ꯒꯣꯄꯤꯅꯥꯊ ꯁꯔꯃ꯫ ꯇꯥꯛꯄꯤꯌꯨ ꯒꯣꯄꯤꯅꯥꯊ, ꯀꯔꯤ ꯀꯔꯝꯕ ꯋꯥꯐꯝ? ꯑꯩꯒ꯭ꯌꯥ, ꯕꯔꯕꯔꯤꯀ ꯑꯦꯀꯂꯕ꯭ꯌꯒꯁꯤ ꯀꯝꯗꯧꯅ ꯃꯍꯥꯚꯥꯔꯠ ꯂꯥꯟ ꯌꯥꯎꯈꯤꯗꯕꯅꯣ? ꯒꯣꯄꯤꯅꯥꯊ, ꯋꯥꯐꯝꯁꯤꯒꯤꯗꯃꯛ ꯑꯣꯏꯔꯒꯗꯤ ꯃꯃꯥꯡꯒꯤ ꯀꯣꯏꯁꯟ ꯑꯟꯁꯥꯔꯒꯤ ꯄꯣꯁꯇ ꯄꯥꯎꯈꯨꯝ ꯊꯝꯖꯈ꯭ꯔꯕꯅꯤ꯫ ꯑꯗꯨꯕꯨ ꯉꯁꯤ ꯑꯃꯨꯛ ꯒꯣꯄꯤꯅꯥꯊꯅ ꯅꯧꯍꯧꯅꯅ ꯊꯝꯕꯤꯔꯛꯑꯕꯅꯤꯅ ꯁꯝꯅ ꯄꯥꯎꯈꯨꯝ ꯊꯝꯖꯔꯝꯒꯦ꯫ ꯕꯔꯕꯔꯤꯛ, ꯃꯍꯥꯛ ꯑꯁꯤ ꯀꯨꯔꯨꯈꯦꯇ꯭ꯔꯒꯤ ꯂꯥꯟ ꯑꯗꯨꯗ ꯌꯥꯎꯒꯅꯤ ꯍꯥꯏꯅ ꯂꯥꯛꯄ ꯃꯇꯝꯗ ꯕꯔꯕꯔꯤꯛ ꯃꯥꯒꯤ ꯁꯛꯇꯤ, ꯇꯦꯖ, ꯃꯗꯨꯅ ꯀꯨꯔꯨꯈꯦꯇ꯭ꯔꯒꯤ ꯂꯥꯟꯕꯨꯡꯗꯨꯗ ꯆꯪꯉꯒ ꯂꯥꯟꯁꯤ ꯄꯥꯔꯨꯕ ꯃꯇꯝꯗ ꯀꯨꯔꯨꯈꯦꯇ꯭ꯔꯒꯤ ꯂꯥꯟ ꯑꯁꯤ ꯃꯤꯀꯨꯞꯇ ꯂꯣꯏꯈꯤꯒꯗꯧꯕ꯫ ꯑꯗꯨꯒ ꯑꯦꯀꯂꯕ꯭ꯌꯁꯨ ꯑꯗꯨ ꯃꯉꯥꯏ, ꯃꯍꯥꯛ ꯑꯗꯨ ꯂꯥꯟꯕꯨꯡꯗꯨꯗ ꯌꯥꯎꯍꯜꯂꯨꯕ ꯇꯥꯔꯒꯗꯤ ꯀꯨꯔꯨꯈꯦꯇ꯭ꯔꯒꯤ ꯂꯥꯟꯗꯨ ꯃꯤꯀꯨꯞꯇ ꯂꯣꯏꯈꯤꯒꯗꯧꯕ꯫ ꯑꯗꯨꯅ ꯃꯔꯝ ꯑꯣꯏꯗꯅ ꯃꯈꯣꯏ ꯑꯗꯨ ꯂꯥꯟꯒꯤ ꯂꯥꯟꯕꯨꯡ ꯑꯗꯨꯗ ꯌꯥꯎꯍꯟꯗꯅ ꯇꯣꯉꯥꯟ ꯇꯣꯉꯥꯟ ꯚꯋꯥꯅ ꯑꯅꯤꯃꯛ ꯂꯥꯟ ꯌꯥꯎꯗꯅꯕ ꯂꯧꯊꯣꯛꯈꯤꯕꯅꯤ꯫ ꯃꯇꯦꯛ ꯑꯣꯏꯅ ꯁꯝꯄꯠꯅ ꯋꯥꯔꯤ ꯊꯝꯖꯔꯝꯕ ꯇꯥꯔꯒꯅ, ꯕꯔꯕꯔꯤꯛꯁꯤ ꯃꯃꯥꯒꯤ ꯌꯥꯊꯪ ꯉꯥꯛꯅꯅꯕꯒꯤꯗꯃꯛ, ꯃꯃꯥꯁꯤ ꯀꯥꯝ ꯀꯇꯤꯡ ꯀꯇꯥꯁꯨ ꯍꯥꯏ, ꯑꯗꯨꯒ ꯑꯇꯣꯞꯄ ꯑꯃꯗꯅ ꯏꯂꯥꯕꯇꯤꯁꯨ ꯍꯥꯏ꯫ ꯍꯥꯏꯔꯤꯕꯤ ꯘꯇꯣꯠꯀꯆꯒꯤ ꯅꯨꯄꯤꯁꯤꯅ ꯉꯁꯥꯏꯒꯤ ꯕꯔꯕꯔꯤꯛꯁꯤꯗ, "ꯅꯪꯗꯤ ꯅꯪ ꯂꯥꯟ ꯌꯥꯎꯕ ꯃꯇꯝꯗ ꯄꯥꯡꯗꯕ, ꯃꯤꯆꯪ ꯁꯪꯒꯟ ꯌꯥꯝꯖꯗꯕ ꯃꯥꯏꯀꯩ ꯑꯗꯣꯝꯗ ꯅꯪꯅ ꯌꯥꯎꯔꯒ ꯂꯥꯟꯕꯨꯡꯗꯨꯗ ꯄꯥꯡꯒꯜ ꯁꯣꯜꯂꯕ ꯀꯥꯡꯕꯨꯗꯨꯒꯤ ꯃꯇꯦꯡ ꯄꯥꯡꯕꯤꯌꯨ" ꯍꯥꯏꯕ꯫ ꯑꯗꯨꯅ ꯃꯔꯝ ꯑꯣꯏꯗꯅ ꯃꯥꯅ ꯀꯨꯔꯨꯈꯦꯇ꯭ꯔꯒꯤ ꯂꯥꯟꯕꯨꯡꯁꯤꯗ ꯂꯥꯟ ꯌꯥꯎꯒꯅꯤ ꯍꯥꯏꯅ ꯂꯥꯛꯄ ꯃꯇꯝꯁꯤꯗ, ꯃꯥꯒꯤ ꯄꯨꯛꯅꯤꯡꯗ ꯂꯥꯟꯁꯤ ꯄꯥꯟꯗꯣꯞꯀꯤ ꯃꯥꯏꯀꯩꯗ ꯌꯥꯎꯒꯦ ꯍꯥꯏꯅ ꯑꯍꯥꯟꯕꯗ ꯑꯃꯨꯛ ꯈꯟꯕ꯫ ꯑꯗꯨꯗ ꯑꯃꯨꯛ ꯄꯥꯟꯗꯣꯞꯀꯤꯗꯗꯤ ꯀ꯭ꯔꯤꯁꯅ ꯂꯩ, ꯁꯛꯇꯤ ꯂꯩꯕ ꯃꯌꯥꯝ ꯑꯃ ꯂꯩ꯫ ꯑꯃꯨꯛ ꯀꯧꯔꯣꯞꯀꯤ ꯃꯥꯏꯀꯩꯗ ꯌꯥꯎꯒꯦ ꯍꯥꯏꯅ ꯑꯃꯨꯛ ꯈꯟꯕ꯫ ꯑꯗꯨꯅ ꯀꯧꯔꯣꯞꯀꯤꯗ ꯃꯥꯏꯀꯩꯗꯁꯨ ꯑꯃꯨꯛ ꯚꯤꯁꯃ, ꯗ꯭ꯔꯣꯟ, ꯀꯔꯅ, ꯑꯁ꯭ꯋꯊꯃꯥꯅꯆꯤꯡꯕ ꯂꯩꯕꯅꯤꯅ, ꯑꯗꯨꯅ ꯃꯥꯁꯤ ꯑꯅꯤꯒꯤ ꯑꯋꯥꯏ ꯑꯊꯣꯡ ꯇꯧꯔꯒ ꯄꯥꯟꯗꯣꯞꯇ ꯌꯥꯎꯔꯒ ꯂꯥꯟꯁꯤ ꯄꯥꯕꯗ ꯀꯧꯔꯣꯞꯅ ꯃꯄꯥꯡꯒꯜ ꯁꯣꯟꯊꯔꯛꯄ ꯎꯔꯒꯅ ꯀꯧꯔꯣꯞꯇ ꯑꯃꯨꯛ ꯌꯥꯎꯒꯦ, ꯀꯧꯔꯣꯞꯅ ꯃꯄꯥꯡꯒꯜ ꯑꯃꯨꯛ ꯄꯥꯟꯗꯣꯞꯅ ꯁꯣꯟꯊꯔꯒꯅ ꯁꯨꯃꯥꯏꯅ ꯅꯥꯛꯌꯦꯠ ꯑꯅꯤ ꯍꯥꯏꯕꯤ ꯇꯧꯒꯦ ꯍꯥꯏꯕ꯫ ꯑꯗꯨꯒꯤ ꯃꯥꯒꯤ ꯄꯨꯛꯅꯤꯡꯒꯤ ꯋꯥꯈꯜ ꯑꯗꯨ ꯚꯒꯋꯥꯟꯗꯨꯅ ꯑꯃꯨꯛ ꯃꯈꯥ ꯇꯥꯅ ꯕꯔꯕꯔꯤꯛꯀꯤ ꯋꯥꯐꯝꯗꯨ ꯂꯧꯊꯣꯛꯑꯒꯦ ꯈꯜꯂꯛꯑꯗꯅ, ꯕꯔꯕꯔꯤꯛꯀꯤ ꯃꯒꯨꯟꯁꯤ ꯈꯪꯅꯅꯕ ꯕ꯭ꯔꯥꯍꯃꯨꯟ ꯑꯃꯒꯤ ꯁꯛꯇꯝ ꯂꯧꯔꯒ ꯕꯔꯕꯔꯤꯛꯇ ꯆꯥꯡꯌꯦꯡ ꯇꯧꯕ꯫ ꯃꯇꯝꯗꯨꯗ ꯕꯔꯕꯔꯤꯛꯀꯤ ꯃꯈꯨꯠꯇ ꯇꯦꯜ ꯑꯍꯨꯝ ꯂꯩ, ꯁꯛꯇꯤ ꯂꯩꯔꯕ ꯇꯦꯜ ꯑꯍꯨꯝ꯫ ꯃꯗꯨꯒꯤ ꯁꯛꯇꯤꯒꯤ ꯒꯨꯜ ꯑꯗꯨꯒꯤ ꯆꯥꯡꯌꯦꯡꯁꯤ ꯈꯣꯡꯅꯥꯡ ꯄꯥꯝꯕꯤ ꯑꯃꯗ, ꯈꯣꯡꯅꯥꯡꯁꯤꯒꯤ ꯃꯅꯥ ꯀꯌꯥ ꯂꯩ, ꯃꯅꯥ ꯃꯁꯤꯡ ꯍꯥꯏꯗꯅ ꯃꯅꯥ ꯃꯁꯤꯡꯗꯨ ꯊꯤꯕꯒꯤ ꯆꯥꯡꯌꯦꯡꯗ ꯚꯒꯋꯥꯟꯅ ꯃꯅꯥ ꯑꯃ ꯂꯣꯠꯈ꯭ꯔꯒ, ꯂꯣꯠꯈꯤꯕꯗꯨꯅ ꯃꯔꯝ ꯑꯣꯏꯗꯅ ꯕꯔꯕꯔꯤꯛꯇꯨ ꯃꯥꯅ ꯉꯝꯃꯤ ꯍꯥꯏꯅ ꯈꯜꯂꯨꯕ ꯊꯧꯅꯥ ꯄꯥꯡꯒꯜ ꯑꯗꯣ ꯃꯥꯏꯊꯤꯕ꯫ ꯃꯥꯏꯊꯤꯕꯗꯨ ꯀꯝꯗꯧꯗꯒꯦ? "ꯑꯩ ꯃꯥꯏꯊꯤꯔꯦ, ꯑꯗꯨꯗꯤ ꯅꯪꯅ ꯍꯧꯖꯤꯛꯇ ꯂꯥꯟꯁꯤ ꯅꯪꯅ ꯉꯝꯒꯅꯤ ꯍꯥꯏꯅ ꯈꯜꯂꯨꯕ ꯋꯥꯈꯜ ꯅꯪꯅ ꯋꯥꯁꯛꯈꯤꯕꯗꯨꯅ ꯃꯔꯝ ꯑꯣꯏꯗꯅ ꯅꯪꯒꯤ ꯅꯀꯣꯛ ꯑꯗꯨ ꯑꯩꯉꯣꯟꯗ ꯗꯥꯟ ꯄꯤꯌꯨ" ꯁꯨꯝ ꯑꯣꯏꯗꯅ ꯃꯁꯥꯃꯛꯅ ꯃꯁꯥꯒꯤ ꯃꯉꯛꯁꯤ ꯀꯛꯆꯔꯒ ꯀ꯭ꯔꯤꯁꯅꯗ ꯗꯥꯟ ꯇꯧꯈꯤꯕ ꯑꯗꯨꯒꯨꯝꯕ ꯕꯔꯕꯔꯤꯛꯅꯤ꯫ ꯃꯔꯝ ꯑꯗꯨꯅ ꯕꯔꯕꯔꯤꯛ ꯑꯁꯤ ꯍꯥꯏꯔꯤꯕ ꯀꯨꯔꯨꯈꯦꯇ꯭ꯔꯒꯤ ꯂꯥꯜ ꯑꯁꯤꯗ ꯌꯥꯎꯈꯤꯗꯕꯅꯤ꯫ ꯕꯔꯕꯔꯤꯛꯀꯤ ꯃꯥꯒꯤ ꯃꯃꯤꯡ ꯑꯃꯁꯤ ꯈꯥꯇꯨ ꯁ꯭ꯌꯥꯝ ꯍꯥꯏꯅꯁꯨ ꯈꯪꯉꯤ꯫ ꯕꯔꯕꯔꯤꯛꯁꯤ ꯑꯗꯨꯒꯨꯝꯕ ꯊꯧꯅꯥ ꯐꯕ, ꯀꯨꯔꯨꯈꯦꯇ꯭ꯔꯒꯤ ꯂꯥꯟꯕꯨꯡꯗ ꯂꯝꯕꯥ ꯂꯩꯇꯅ ꯊꯧꯕ ꯑꯗꯨꯒꯨꯝꯕ ꯕꯔꯕꯔꯤꯛꯀꯤ ꯋꯥꯐꯝꯅꯤ꯫ ꯑꯗꯨꯒ ꯑꯦꯀꯂꯕ꯭ꯌꯁꯨ ꯑꯗꯨ ꯃꯉꯥꯏ, ꯑꯦꯀꯂꯕ꯭ꯌꯁꯨ ꯃꯥꯒꯤ ꯁꯛꯇꯤꯗꯨꯅ ꯀꯧꯔꯕ ꯄꯥꯟꯗꯕ ꯑꯅꯤꯃꯛꯁꯤ ꯄꯨꯂꯞ ꯑꯣꯏꯅ ꯃꯥꯅ ꯂꯥꯟꯗ ꯃꯉꯛ ꯀꯛꯑꯒ ꯍꯥꯠꯂꯨꯕ꯫ ꯃꯗꯨꯗꯒꯤ ꯏꯕꯨꯡꯉꯣꯅ ꯀꯨꯔꯨꯈꯦꯇ꯭ꯔꯒꯤ 18ꯅꯤꯒꯤ ꯂꯥꯟꯁꯤꯗꯤ ꯇꯧꯗꯕ ꯌꯥꯔꯣꯏ ꯍꯥꯏꯗꯅ ꯑꯦꯀꯂꯕ꯭ꯌꯁꯤ ꯃꯉꯛ ꯀꯛꯊꯠꯂꯒ ꯉꯁꯥꯏ ꯄꯨꯝꯅꯃꯛꯁꯤ ꯑꯃꯨꯛ ꯚꯒꯋꯥꯟꯅ ꯍꯤꯡꯒꯠꯍꯜꯂꯒ ꯀꯨꯔꯨꯈꯦꯇ꯭ꯔꯒꯤ ꯂꯥꯟꯁꯤ ꯅꯧꯍꯧꯅꯅ ꯄꯥꯛꯈꯤꯕ꯫ ꯑꯗꯨꯕꯨ ꯂꯥꯟꯗꯦ ꯍꯥꯏꯕ ꯈꯪꯕ ꯑꯃꯗꯤ ꯙꯔꯃ ꯑꯅꯤꯃꯛꯇꯤ ꯂꯩꯖꯕꯅ ꯃꯔꯝ ꯑꯣꯏꯗꯅ ꯀꯨꯔꯨꯈꯦꯇ꯭ꯔ ꯂꯥꯟꯁꯤꯅ ꯂꯣꯏꯗ꯭ꯔꯤ ꯐꯥꯎꯕꯗꯤ ꯑꯩꯒꯤ ꯏꯀꯣꯛ ꯑꯁꯦ ꯍꯤꯡꯗꯨꯅ ꯂꯩꯖꯒꯦ ꯍꯥꯏꯗꯅ ꯚꯒꯋꯥꯟꯅ ꯑꯦꯀꯂꯕ꯭ꯌꯒꯤ ꯃꯀꯣꯛꯁꯨ ꯑꯗꯨꯒ ꯕꯔꯕꯔꯤꯛꯀꯤ ꯃꯀꯣꯛ ꯑꯗꯨꯁꯨ ꯀꯨꯔꯨꯈꯦꯇ꯭ꯔꯒꯤ ꯑꯋꯥꯡꯕ ꯑꯇꯤꯌꯥꯗ, ꯑꯋꯥꯡꯕ ꯆꯤꯡꯊꯛꯇ ꯊꯝꯃꯒ ꯃꯈꯣꯏ ꯑꯅꯤꯃꯛ ꯀꯨꯔꯨꯈꯦꯇ꯭ꯔꯒꯤ ꯂꯥꯟ ꯑꯁꯦ ꯂꯣꯏꯗ꯭ꯔꯤ ꯐꯥꯎꯕ ꯅꯨꯃꯤꯠ 18ꯅꯤꯁꯤ ꯌꯦꯡꯍꯟꯈꯤꯕ ꯑꯗꯨꯒꯨꯝꯕ ꯕꯔꯕꯔꯤꯛ ꯑꯦꯀꯂꯕ꯭ꯌ ꯑꯅꯤꯒꯤ ꯋꯥꯐꯝꯅꯤ꯫ ꯁꯤꯅ ꯀꯨꯔꯨꯈꯦꯇ꯭ꯔꯒꯤ ꯂꯥꯟ ꯑꯁꯤꯗ ꯃꯈꯣꯏ ꯑꯅꯤꯁꯦ ꯍꯛꯊꯦꯡꯅꯅ ꯂꯥꯟꯒꯤ ꯄꯦꯔꯦꯠ ꯃꯅꯨꯡꯗꯨꯗ ꯅꯨꯃꯤꯠ 18ꯅꯤꯒꯤ ꯃꯇꯝꯁꯤꯗ ꯌꯥꯎꯍꯟꯈꯤꯗꯕꯅꯤ꯫ ꯁꯨꯝ ꯑꯣꯏꯗꯅ ꯒꯣꯄꯤꯅꯥꯊꯒꯤ ꯄꯥꯎꯈꯨꯝ ꯊꯝꯖꯔꯤ꯫ ꯑꯗꯨꯒ ꯋꯥꯐꯝ ꯑꯃꯅ, ꯒꯣꯄꯤꯅꯥꯊꯅ ꯄꯨꯈꯠꯄꯤꯔꯛꯏꯕꯁꯤ ꯑꯩꯒꯤ ꯀ꯭ꯂꯥꯁ ꯆꯠꯄꯒꯤ ꯂꯝꯕꯤꯗ ꯑꯁꯝꯕ ꯈꯣꯡ ꯂꯝꯕꯤ ꯑꯃ ꯂꯩ, ꯃꯗꯨꯗꯕꯨ ꯍꯦꯛ ꯆꯠꯂꯨꯔꯕ ꯀꯩꯅꯣꯝ ꯍꯦꯛꯇ ꯇꯧꯏ꯫ ꯑꯩꯗ ꯅꯠꯇꯅ ꯑꯩꯈꯣꯏ ꯈꯔ ꯑꯗꯨꯝ ꯆꯠꯃꯤꯟꯅꯩ, ꯑꯗꯨꯕꯨ ꯃꯈꯣꯏꯗꯤ ꯇꯧꯗꯦ꯫ ꯑꯩꯗꯤ ꯁꯣꯛꯄ ꯄꯟꯕ, ꯗꯥꯎ ꯌꯥꯗꯕ ꯍꯦꯛꯇ ꯇꯧꯏ꯫ ꯃꯁꯤꯕꯨ ꯋꯥꯈꯜꯅ ꯑꯣꯏꯔꯤꯖꯥꯠꯂꯥ, ꯀꯝꯗꯧꯔꯤꯖꯥꯠꯅꯣ? ꯌꯦꯡꯒꯦ ꯍꯥꯏꯅ ꯊꯑꯣꯏꯅ ꯆꯠꯂꯒꯁꯨ ꯌꯦꯡꯉꯦ, ꯆꯠꯄꯨ ꯆꯠꯂꯨꯔꯕ ꯀꯩꯅꯣ ꯑꯃꯗꯤ ꯑꯗꯨꯝꯕ ꯇꯧꯔꯦ꯫ ꯒꯣꯄꯤꯅꯥꯊ ꯌꯥꯝ ꯅꯨꯡꯉꯥꯏ ꯇꯥꯛꯄꯤꯔꯛꯏꯕ ꯋꯥꯐꯝꯁꯤ꯫ ꯍꯣꯏ, ꯒꯣꯄꯤꯅꯥꯊꯅ ꯂꯝꯕꯤꯗꯨꯗ ꯑꯁꯝꯕ ꯊꯤꯔꯨꯕꯗ, ꯑꯇꯩꯗꯤ ꯇꯧꯗ꯭ꯔꯒ ꯑꯩ ꯏꯇꯣꯝꯇ ꯂꯝꯕꯤꯁꯤꯗ ꯆꯠꯄꯗ ꯑꯃ ꯅꯠꯇ꯭ꯔꯒ ꯑꯃ ꯗꯁꯥ ꯍꯦꯛ ꯍꯦꯛ ꯑꯣꯏꯌꯦꯅ ꯇꯥꯛꯄꯤꯔꯤꯕꯁꯤ, ꯌꯥꯗ꯭ꯔꯒ ꯆꯠꯄꯤꯗꯕ ꯇꯥꯔꯦꯅ ꯑꯇꯣꯞꯄ ꯂꯝꯕꯤꯗ ꯆꯠꯄꯤꯕ ꯇꯥꯔꯦꯗꯅ꯫ ꯑꯗꯨꯕꯨ ꯃꯄꯨꯝ ꯑꯣꯏꯅ ꯒꯣꯄꯤꯅꯥꯊꯅ ꯂꯝꯕꯤꯁꯤ ꯇꯉꯥꯏ ꯐꯗꯅ ꯆꯠꯇꯕ ꯌꯥꯗꯦ, ꯑꯩ ꯃꯁꯤꯗ ꯆꯠꯂꯒꯗꯤ ꯑꯁꯝꯕ ꯑꯣꯏꯗꯣꯏꯅꯤ, ꯀꯣꯏꯔꯒꯗꯤ ꯈꯔ ꯍꯦꯟꯅ ꯂꯥꯞꯄꯗꯒꯤ ꯑꯩ ꯆꯠꯇꯕ ꯌꯥꯗꯦ ꯍꯥꯏꯅ ꯈꯟꯕꯤꯔꯒꯗꯤ, ꯅꯍꯥꯟ ꯃꯊꯛꯇꯁꯨ ꯊꯝꯖꯈ꯭ꯔꯦ, ꯉꯁꯤꯒꯤ ꯋꯥꯍꯪ ꯄꯥꯎꯈꯨꯝꯒꯤ ꯊꯧꯔꯝ ꯑꯁꯤꯒꯤ ꯃꯊꯛꯇꯁꯨ ꯊꯝꯖꯈ꯭ꯔꯦ꯫ ꯑꯩꯒꯤ ꯅꯤꯇꯤꯒꯤ ꯇꯨꯝꯕ ꯍꯧꯒꯠꯂꯝꯗꯥꯏꯒꯤ ꯃꯇꯝꯗ ꯑꯩꯒꯤ ꯖꯟꯃꯔꯥꯁꯤ ꯈꯨꯔꯨꯝꯖꯕ, ꯉꯁꯤꯒꯤ ꯅꯨꯃꯤꯠꯇꯨ ꯈꯨꯔꯨꯝꯈꯤꯕ, ꯑꯩꯒꯤ ꯏꯄꯣꯛ ꯅꯨꯃꯤꯠ ꯈꯨꯔꯨꯝꯈꯤꯕ, ꯑꯗꯨꯗꯒꯤ ꯑꯩꯒꯤ ꯏꯄꯥ ꯏꯄꯨ, ꯏꯃꯥ ꯏꯕꯦꯟ, ꯃꯈꯣꯏ ꯑꯗꯨꯕꯨ ꯅꯤꯡꯁꯤꯡꯖꯈꯤꯕ, ꯑꯩꯒꯤ ꯁꯣꯔꯒꯤ ꯐꯤꯊꯨꯞ, ꯑꯩꯒꯤ ꯁꯣꯔꯒꯤ ꯀꯥꯡꯂꯣꯟ, ꯃꯗꯨ ꯀꯨꯞꯅ ꯌꯦꯡꯉꯒ ꯆꯠꯂꯝꯗꯥꯏꯒꯤ ꯃꯇꯝꯗ ꯑꯩꯅ ꯉꯁꯤ ꯆꯠꯀꯗꯧꯔꯤꯕꯁꯦ ꯑꯩ ꯏꯇꯣꯝꯇ ꯅꯠꯇꯦ, ꯑꯩꯒꯤ ꯏꯄꯥꯗꯨꯒꯤ ꯐꯤꯖꯤ ꯄꯥꯏꯔꯒ ꯏꯄꯥꯗꯨꯒꯤ ꯃꯇꯨꯡ ꯏꯜꯂꯒ ꯑꯩꯅ ꯆꯠꯄꯅꯤ꯫ ꯏꯃꯥꯗꯨꯅ ꯑꯩꯒꯤ ꯇꯨꯡꯗ, ꯏꯃꯥ ꯏꯄꯥ ꯑꯅꯤꯒꯤ ꯃꯌꯥꯏꯗ ꯑꯩꯅ ꯆꯠꯄꯅꯤ ꯍꯥꯏꯕ ꯋꯥꯈꯜ ꯑꯁꯤꯗ ꯆꯠꯄꯤꯔꯒꯗꯤ ꯑꯗꯨꯒꯨꯝꯕ ꯑꯋꯥꯕ ꯈꯨꯗꯣꯡꯊꯤꯕꯗꯨꯗꯒꯤ ꯁꯣꯏꯗꯅ ꯉꯥꯛꯊꯣꯛꯆꯕ ꯉꯝꯒꯅꯤ꯫ ꯑꯗꯨꯒ ꯑꯃꯔꯣꯝꯗ ꯅꯍꯥꯟ ꯃꯊꯛꯇ ꯊꯝꯖꯈꯤꯕ ꯑꯥꯔꯖꯨꯟꯒꯤ ꯗꯁꯅꯥꯝ, ꯅꯔꯁꯤꯡꯍꯒꯤ ꯃꯍꯥꯃꯟꯇ꯭ꯔ, ꯇꯣꯉꯥꯟ ꯇꯣꯉꯥꯟ ꯍꯅꯨꯃꯥꯟ ꯆꯥꯂꯤꯁꯥꯒꯤ ꯃꯟꯇ꯭ꯔ ꯍꯥꯏꯗꯅ ꯂꯩꯔꯤꯕꯁꯤꯡ ꯑꯗꯨ ꯆꯨꯝꯅ ꯑꯩꯅ ꯉꯥꯏꯍꯥꯛꯇꯪꯗꯨꯒꯤ ꯃꯟꯇ꯭ꯔ ꯍꯥꯏꯕꯁꯤꯃꯛꯇꯕꯨ ꯑꯩꯅ ꯆꯠꯂꯝꯗꯥꯏ ꯇꯧꯔꯝꯗꯥꯏ ꯉꯥꯏꯍꯥꯛꯇꯨꯗ ꯃꯅꯤꯡꯁꯤꯡꯕ, ꯑꯇꯩ ꯃꯇꯝꯗꯅ ꯊꯥꯗꯣꯛꯄ, ꯃꯗꯨꯗꯤ ꯃꯟꯇ꯭ꯔꯒꯤ ꯁꯤꯗ ꯑꯣꯏꯔꯣꯏ꯫ ꯑꯩꯅ ꯊꯥꯖꯕ ꯑꯃꯗꯤ ꯅꯨꯡꯁꯤꯕꯒ ꯂꯣꯏꯅꯅ ꯃꯟꯇ꯭ꯔꯗꯨ ꯂꯠ ꯂꯠ ꯇꯧꯗꯅ ꯐꯖꯅ ꯃꯥꯒꯤ ꯏꯆꯦꯜꯗꯨ ꯅꯥꯏꯅ ꯐꯥꯔꯕ, ꯈꯪꯉꯕ, ꯑꯗꯨꯒ ꯑꯩꯅ ꯅꯨꯡꯁꯤꯅ ꯃꯈꯣꯏꯗꯨꯃꯛꯀ ꯑꯩꯒ ꯑꯃꯠꯇ ꯑꯣꯏꯔꯕꯅꯤ ꯍꯥꯏꯅ ꯁꯨꯝꯕꯗꯅ ꯆꯠꯂꯛꯑꯕ ꯃꯇꯝꯗꯨꯗ ꯑꯁꯤꯒꯨꯝꯕ ꯑꯋꯥꯕ, ꯈꯨꯗꯣꯡꯊꯤꯕ ꯃꯑꯣꯡ ꯑꯃ ꯅꯠꯇ꯭ꯔꯒ ꯑꯃꯗꯒꯤ ꯃꯟꯇ꯭ꯔꯗꯨꯅ ꯁꯤদ্ধꯤ ꯑꯣꯏꯔꯛꯑꯕ ꯀꯥꯟꯗ ꯁꯣꯏꯗꯅ ꯉꯥꯛꯊꯣꯛꯄꯤꯕ ꯉꯝꯒꯅꯤ ꯍꯥꯏꯕ ꯋꯥꯐꯝꯁꯤꯃꯁꯨ ꯕꯦꯗꯅ ꯊꯝꯕꯤꯔꯝꯕ ꯃꯇꯨꯡ ꯏꯟꯅ ꯄꯥꯎꯗꯝꯖꯔꯤ꯫ ꯊꯥꯒꯠꯆꯔꯤ ꯒꯣꯄꯤꯅꯥꯊ꯫ ꯇꯥꯏꯅꯔꯛꯄꯗ ꯉꯁꯤꯒꯤ 18ꯁꯨꯕꯗ ꯂꯧꯈꯠꯆꯔꯤꯕꯁꯤꯅ ꯑꯕꯦꯁꯅꯥ ꯂꯥꯏꯁ꯭ꯔꯝ꯫ ꯇꯥꯛꯄꯤꯌꯨ ꯑꯕꯦꯁꯅꯥ, ꯀꯔꯤ ꯀꯔꯝꯕ ꯋꯥꯐꯝ? ꯑꯣꯖꯥ, ꯂꯥꯞꯅ ꯈꯨꯔꯨꯝꯖꯔꯤ꯫ ꯑꯕꯦꯁꯅꯥ, ꯑꯩꯈꯣꯏꯁꯨ ꯂꯥꯞꯅ ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯑꯣꯖꯥ, ꯑꯩꯒꯤ ꯅꯨꯄꯥꯒꯤ ꯃꯤꯡꯗ ꯐꯥꯏꯔꯦꯜꯒꯤ ꯗꯦꯠ 5ꯇ ꯌꯨꯝ ꯁꯥꯕꯒꯤ ꯃꯃꯤꯡꯗꯤ ꯂꯧꯈ꯭ꯔꯦ, ꯑꯗꯨ ꯀꯥꯂꯦꯟꯁꯤꯗ ꯁꯥꯕ ꯍꯧꯕꯗ ꯑꯀꯥꯏꯕ ꯂꯩꯒꯗ꯭ꯔꯥ? ꯐꯒꯗꯕꯗꯣ ꯇꯥꯛꯄꯤꯌꯨ꯫ ꯑꯕꯦꯁꯅꯥ, ꯇꯥꯛꯄꯤꯔꯤꯕꯁꯤꯒꯤꯗꯃꯛ ꯑꯣꯏꯔꯒꯗꯤ ꯅꯍꯥꯟ ꯐꯥꯏꯔꯦꯟꯒꯤ ꯗꯦꯠ 5 ꯍꯥꯏꯅ ꯇꯥꯛꯄꯤꯔꯤꯕꯁꯤ ꯐꯥꯏꯔꯦꯟꯒꯤ 5ꯅꯤ ꯄꯥꯟꯕ ꯊꯕꯥꯜ ꯑꯣꯏꯔꯝꯒꯗ꯭ꯔꯥ ꯍꯥꯏꯅ ꯈꯜꯂꯤ꯫ ꯑꯗꯨꯕꯨ ꯑꯃꯕꯨ ꯑꯣꯏꯔꯦ, ꯑꯃꯕꯨ ꯑꯣꯏꯔꯦ, ꯌꯨꯝ ꯁꯥꯕꯒꯤ ꯃꯃꯤꯡ ꯂꯧꯈꯤꯕ ꯍꯥꯏꯔꯤꯕꯁꯦ ꯅꯨꯃꯤꯠꯇꯨꯗ ꯌꯨꯝ ꯁꯥꯕ ꯍꯧꯔꯦ ꯍꯥꯏꯅ ꯂꯧꯕ ꯑꯗꯨꯝ ꯌꯥꯏ꯫ ꯃꯗꯨ ꯂꯧꯅꯔꯤꯕꯅꯤ꯫ ꯅꯨꯃꯤꯠꯇꯨꯗ ꯃꯥꯒꯤ ꯌꯨꯝꯗꯨꯒꯤ ꯀꯌꯥꯠ ꯂꯧꯗꯅ, ꯄꯔꯤꯡ ꯊꯥꯗꯅ ꯐꯤꯕꯝ ꯁꯦꯝꯈ꯭ꯔꯕꯅꯤ꯫ ꯑꯗꯨꯅ ꯍꯧꯖꯤꯛ ꯀꯥꯂꯦꯟꯒꯤ ꯃꯇꯝꯗ ꯑꯗꯨꯝ ꯍꯧꯕ ꯀꯥꯏꯗ꯭ꯔꯦ꯫ ꯑꯗꯨꯕꯨ ꯀꯥꯂꯦꯟꯁꯤꯗ ꯌꯦꯡꯕꯤꯒꯗꯧꯕꯗꯤ, ꯃꯗꯨꯅ ꯅꯍꯥꯟ ꯄꯔꯤꯡ ꯊꯥꯕ ꯀꯌꯥꯠ ꯂꯧꯕꯒꯤ ꯍꯧꯔꯦ ꯍꯥꯏꯕꯗꯨꯅꯤ꯫ ꯃꯗꯨꯗ ꯃꯥꯒꯤ ꯐꯥꯎꯟꯗꯦꯁꯟꯅꯆꯤꯡꯕ, ꯃꯈꯣꯡ ꯌꯨꯡꯕꯅꯆꯤꯡꯕꯗꯨꯗꯤ ꯃꯗꯨꯗ ꯍꯧꯈꯤꯗꯕꯅꯤꯅ, ꯑꯃꯨꯛ ꯀꯥꯂꯦꯟꯁꯤꯒꯤ ꯑꯣꯏꯅ ꯀꯔꯤ ꯅꯨꯃꯤꯠꯇ ꯑꯩꯒꯤ ꯁꯥꯒꯗꯧꯔꯤꯕ ꯌꯨꯝꯕꯨꯗꯨ, ꯃꯥꯒꯤ ꯅꯈꯦꯇ꯭ꯔ ꯑꯆꯪꯕ, ꯑꯗꯨꯗꯒꯤ ꯃꯥꯒꯤ ꯍꯧꯕ ꯅꯨꯃꯤꯠꯀꯤ ꯑꯐꯕ ꯄꯨꯡꯐꯝ, ꯅꯨꯃꯤꯠ ꯍꯥꯏꯕ ꯑꯃꯇꯪꯗꯤ ꯌꯦꯡꯕꯤꯔꯒ ꯃꯗꯨꯗꯒꯤ ꯑꯗꯨꯝ ꯁꯥꯕ ꯌꯥꯔꯦ꯫ ꯃꯥꯒꯤ ꯇꯣꯉꯥꯟꯅ ꯌꯨꯝ ꯁꯥꯕ ꯐꯕ ꯐꯠꯇꯕ ꯍꯥꯏꯕꯒꯤ ꯅꯤꯌꯣꯝꯗꯨꯗꯤ ꯌꯦꯡꯉꯔꯣꯏ꯫ ꯃꯥꯒꯤꯗꯤ ꯅꯍꯥꯟ ꯃꯃꯥꯡꯗ ꯌꯦꯡꯈꯤꯕ ꯐꯥꯏꯔꯦꯟꯗꯣ ꯃꯗꯨꯗ ꯂꯣꯏꯈ꯭ꯔꯕꯅꯤ꯫ ꯃꯔꯝ ꯑꯗꯨꯅ ꯀꯥꯂꯦꯟꯗ ꯁꯥꯕ ꯍꯧꯕ ꯍꯥꯏꯕꯁꯤ ꯀꯔꯤꯝꯇ ꯑꯀꯥꯏꯕ ꯂꯩꯇ꯭ꯔꯦ꯫ ꯁꯥꯕꯤꯌꯨ, ꯗꯣꯁ ꯂꯩꯔꯔꯣꯏ꯫ ꯁꯨꯝꯕꯣꯏꯗꯅ ꯕꯦꯗꯅ ꯊꯝꯕꯤꯔꯝꯕ ꯋꯥꯐꯝ ꯑꯗꯨꯕꯨ ꯑꯕꯦꯁꯅꯥꯒꯤ ꯃꯐꯝꯗ ꯑꯃꯨꯛꯀꯁꯨ ꯍꯟꯅ ꯌꯥꯏꯍꯟꯕ ꯕ꯭ꯔꯍ꯭ꯃꯒꯤ ꯃꯥꯏꯀꯩꯗꯒꯤ ꯄꯥꯎꯗꯝꯖꯔꯤ꯫ ꯇꯥꯏꯅꯔꯛꯄꯗ ꯉꯁꯤꯒꯤ 19ꯁꯨꯕꯗ ꯑꯃꯨꯛ ꯂꯧꯈꯠꯆꯔꯤꯕꯁꯤꯅ ꯃꯦꯃꯣꯔꯤ꯫ ꯇꯥꯛꯄꯤꯌꯨ ꯃꯦꯃꯣꯔꯤ, ꯀꯔꯤ ꯀꯔꯝꯕ ꯋꯥꯐꯝ? ꯑꯣꯖꯥ, ꯋꯥꯍꯪ ꯄꯥꯎꯈꯨꯝꯒꯤ ꯊꯧꯔꯝ ꯇꯥꯖꯕꯗ ꯌꯥꯝ ꯅꯨꯡꯉꯥꯏ, ꯄꯦꯟꯖꯩ꯫ ꯃꯦꯃꯣꯔꯤ, ꯑꯩꯈꯣꯏꯒꯤ ꯋꯥꯍꯪ ꯄꯥꯎꯈꯨꯝꯒꯤ ꯊꯧꯔꯝꯕꯨ ꯇꯥꯔꯒ ꯅꯨꯡꯉꯥꯏ, ꯄꯦꯟꯖꯩ ꯍꯥꯏꯅ ꯇꯥꯛꯄꯤꯔꯛꯄ ꯑꯩꯈꯣꯏꯒꯤ ꯃꯥꯏꯀꯩꯗꯒꯤꯁꯨ ꯅꯨꯡꯉꯥꯏꯖꯕꯗꯨ ꯐꯣꯡꯗꯣꯛꯆꯔꯤ꯫ ꯑꯣꯖꯥꯕꯨ ꯏꯁꯣꯔꯅ ꯃꯇꯝ ꯄꯨꯝꯕꯗ ꯉꯥꯛꯄꯤ ꯁꯦꯟꯕꯤꯗꯨꯅ ꯑꯐꯕ, ꯅꯨꯡꯉꯥꯏꯕ, ꯑꯋꯥ ꯑꯅꯥ ꯌꯥꯎꯗ꯭ꯔꯕ ꯑꯣꯏꯅꯕ ꯏꯁꯣꯔꯒꯤ ꯃꯐꯝꯗ ꯅꯤꯖꯔꯤ꯫ ꯊꯥꯒꯠꯆꯔꯤ, ꯊꯥꯒꯠꯆꯔꯤ ꯃꯦꯃꯣꯔꯤ꯫ ꯑꯩꯈꯣꯏꯕꯨ ꯅꯨꯡꯁꯤꯅ ꯃꯪꯒꯣꯜ ꯑꯁꯤꯔꯕꯥꯗ ꯏꯁꯣꯔꯒꯤ ꯃꯐꯝꯗꯒꯤ ꯅꯤꯕꯤꯕ, ꯑꯩꯈꯣꯏꯅꯁꯨ ꯃꯦꯃꯣꯔꯤꯒꯤꯗꯃꯛ ꯃꯪꯒꯣꯜ ꯑꯁꯤꯔꯕꯥꯗ ꯚꯒꯋꯥꯟꯒꯤ ꯆꯔꯣꯟꯗ ꯅꯤꯖꯔꯤ꯫ ꯑꯗꯨꯒ ꯋꯥꯍꯪ ꯑꯃꯅ, ꯑꯩ ꯑꯩꯒꯤ ꯏꯄꯨꯔꯣꯏꯕ ꯑꯃꯗꯤ ꯏꯆꯥ ꯑꯅꯤ ꯁꯒꯣꯜꯁꯦꯜ ꯂꯣꯏꯅ ꯄꯣꯛꯏ꯫ ꯃꯁꯤꯒꯤ ꯑꯐꯕ ꯐꯠꯇꯕ ꯀꯔꯤ ꯂꯩꯕꯒꯦ? ꯄꯨꯟꯁꯤꯁꯦ ꯐꯠꯇꯕꯒꯤ ꯆꯥꯡꯗꯤ ꯌꯥꯝ ꯋꯥꯡꯉꯤ꯫ ꯀꯔꯤ ꯇꯧꯔꯒ ꯐꯒꯗꯒꯦ ꯈꯪꯖꯅꯤꯡꯗꯨꯅ ꯍꯪꯖꯕꯅꯤ꯫ ꯃꯦꯃꯣꯔꯤ, ꯇꯥꯛꯄꯤꯔꯛꯂꯤꯕ ꯏꯆꯥ ꯏꯄꯨꯔꯣꯏꯕ ꯑꯃꯗꯤ ꯏꯁꯥꯒꯤ ꯌꯨꯝꯁꯤꯗ ꯂꯩꯔꯤꯕ ꯃꯤꯑꯣꯏ ꯃꯔꯤ ꯍꯥꯏꯕ ꯇꯥꯔꯦ, ꯃꯁꯤ ꯁꯒꯣꯜꯁꯦꯟ ꯂꯣꯏꯅ ꯄꯣꯛꯄ ꯍꯥꯏꯕꯗꯨꯒꯤꯗꯤ ꯊꯣꯏꯗꯣꯛꯅ ꯀꯥꯏꯗꯦ, ꯐꯩ, ꯃꯗꯨꯗ ꯗꯣꯁ ꯂꯩꯇꯦ꯫ ꯑꯗꯨꯒ ꯑꯌꯥꯝꯕ ꯃꯇꯝꯗ ꯗꯥꯎ ꯌꯥꯗꯕ ꯐꯠꯇꯕꯒꯤ ꯋꯥꯐꯝ ꯊꯝꯕꯤꯔꯛꯂꯤꯕꯁꯤꯗꯤ, ꯃꯗꯨꯗ ꯑꯩꯒꯤ ꯂꯩꯔꯤꯕ ꯌꯨꯝ ꯏꯪꯈꯣꯜ ꯑꯗꯨꯗ ꯀꯔꯤꯒꯨꯝꯕ ꯗꯣꯁ ꯂꯩꯕ ꯑꯃ, ꯍꯥꯏꯕꯗꯤ ꯇꯤꯂꯝ ꯂꯥꯏꯔꯝ ꯁꯣꯛꯈꯤꯕ ꯑꯃ, ꯅꯠꯇ꯭ꯔꯒꯅ ꯌꯨꯝꯒꯤ ꯀꯌꯥꯠ ꯀꯥꯏꯕ ꯑꯃ, ꯃꯗꯨ ꯅꯠꯇ꯭ꯔꯦ ꯍꯥꯏꯔꯒꯅ ꯑꯩꯒꯤ ꯏꯄꯣꯛ ꯃꯩ ꯃꯗꯨꯗ ꯑꯁꯣꯏꯕ ꯂꯩꯕ ꯍꯥꯏꯗꯅ ꯇꯣꯉꯥꯟ ꯇꯣꯉꯥꯟ ꯃꯑꯣꯡ ꯑꯃꯗ ꯅꯠꯇ꯭ꯔꯒ ꯑꯃꯗ ꯂꯩ ꯍꯥꯏꯖꯕ ꯇꯥꯏ꯫ ꯃꯗꯨꯗꯒꯤ ꯂꯥꯛꯄ ꯏꯝꯄꯦꯛ ꯑꯗꯨꯅ ꯃꯔꯝ ꯑꯣꯏꯗꯅ ꯄꯨꯟꯁꯤꯗ ꯑꯋꯥ ꯑꯅꯥ, ꯇꯨꯔꯦ ꯏꯔꯦ ꯆꯦꯟꯕꯒꯤ ꯃꯑꯣꯡ ꯂꯩꯕ ꯁꯣꯏꯗꯅ ꯑꯣꯏꯒꯅꯤ꯫ ꯏꯄꯣꯛ ꯅꯨꯃꯤꯠꯇꯨꯒꯤ ꯋꯥꯐꯝ ꯑꯣꯏꯔꯗꯤ ꯊꯣꯏꯗꯣꯛꯅ ꯂꯩꯇꯦ ꯍꯥꯏꯖꯕ ꯇꯥꯏ꯫ ꯊꯥꯒꯠꯆꯔꯤ꯫ ꯑꯃꯨꯛꯇꯪ ꯀꯔꯤ ꯂꯩꯕꯒꯦ ꯍꯥꯏꯕꯗꯨ ꯑꯈꯪ ꯑꯍꯩꯁꯤꯡ ꯇꯥꯟꯅꯕꯤꯔꯒ ꯌꯦꯡꯊꯣꯛꯄꯤꯕ ꯐꯩ꯫ ꯁꯨꯝ ꯑꯣꯏꯗꯅ ꯃꯦꯃꯣꯔꯤꯒꯤ ꯃꯐꯝꯗ ꯊꯝꯖꯔꯤ꯫ ꯇꯥꯏꯅꯔꯛꯄꯗ ꯉꯁꯤꯒꯤ 20ꯁꯨꯕꯗ ꯂꯧꯈꯠꯆꯔꯤꯕꯁꯤꯅ ꯁꯣꯏꯕꯝ ꯔꯦꯃꯤ ꯃꯥꯔꯇꯤꯟ꯫ ꯇꯥꯛꯄꯤꯌꯨ, ꯔꯦꯃꯤ ꯃꯥꯔꯇꯤꯟ, ꯀꯔꯤ ꯀꯔꯝꯕ ꯋꯥꯐꯝ? ꯑꯩꯒ꯭ꯌꯥꯗ ꯋꯥꯍꯪ ꯑꯃꯇ ꯍꯪꯖꯒꯦ꯫ ꯇꯥꯛꯄꯤꯌꯨ, ꯀꯔꯤ ꯀꯔꯝꯕ ꯋꯥꯐꯝ? ꯌꯨꯝꯒꯤ ꯂꯥꯏꯅꯤꯡꯊꯧꯗ ꯀꯠꯄ ꯄꯣꯠ ꯊꯣꯡꯂꯒ ꯃꯤ ꯑꯇꯣꯞꯄꯗ ꯄꯤꯖꯕ ꯌꯥꯗꯦ ꯍꯥꯏꯅꯩ꯫ ꯑꯗꯨꯕꯨ ꯆꯩꯔꯥꯎꯕ ꯅꯨꯃꯤꯠꯇ ꯂꯥꯏꯅꯤꯡꯊꯧꯗ ꯀꯠꯄ ꯄꯣꯠ ꯃꯤ ꯑꯇꯣꯞꯄꯗ ꯄꯤꯖꯩ, ꯃꯁꯤꯗꯤ ꯌꯥꯕ꯭ꯔꯥ? ꯀꯨꯞꯅ ꯑꯃꯨꯛꯇ ꯇꯥꯛꯄꯤꯌꯨ꯫ ꯔꯦꯃꯤ, ꯇꯥꯛꯄꯤꯔꯛꯂꯤꯕ ꯋꯥꯐꯝꯁꯤꯒꯤꯗꯃꯛ ꯑꯣꯏꯔꯒꯗꯤ ꯉꯁꯥꯏ ꯌꯨꯝꯒꯤ ꯂꯥꯏꯅꯤꯡꯊꯧꯗ ꯀꯠꯄ ꯄꯣꯠ ꯊꯣꯡꯂꯒ ꯃꯤ ꯑꯇꯣꯞꯄꯗ ꯄꯤꯖꯕ ꯌꯥꯗꯦ ꯍꯥꯏꯔꯤꯕ ꯋꯥꯐꯝ ꯑꯁꯤ ꯁꯨꯞꯅꯇꯪꯒꯤ ꯑꯩꯈꯣꯏꯒꯤ ꯐꯨꯡꯒꯥ ꯑꯄꯣꯛꯄ ꯍꯥꯏꯕ ꯇꯥꯏ꯫ ꯃꯗꯨꯒꯤ ꯄꯨꯖꯥ ꯊꯧꯔꯝ ꯑꯗꯨꯗꯗꯤ ꯌꯨꯝ ꯑꯗꯨꯗ ꯂꯩꯔꯤꯕ ꯃꯤꯑꯣꯏꯁꯤꯡ ꯈꯛꯇ ꯆꯥꯒꯗꯧꯕꯅꯤ, ꯑꯇꯣꯞꯄꯗ ꯄꯤꯖꯕ ꯌꯥꯗꯦ ꯍꯥꯏꯕꯒꯤ ꯋꯥꯐꯝꯁꯤꯃ ꯂꯩ꯫ ꯑꯗꯨꯒ ꯃꯁꯤ ꯅꯠꯇꯕ ꯑꯇꯣꯞꯄ ꯃꯈꯜ ꯈꯨꯗꯤꯡꯃꯛꯀꯤꯗꯤ ꯂꯣꯏꯅ ꯌꯥꯏ꯫ ꯑꯗꯨꯅ ꯆꯩꯔꯥꯎꯕ ꯍꯥꯏꯕꯁꯤ ꯃꯗꯨꯒꯤ ꯃꯅꯨꯡ ꯆꯟꯗꯦ꯫ ꯃꯔꯝ ꯑꯗꯨꯅ ꯊꯣꯏꯗꯣꯛꯅ ꯗꯣꯁ ꯂꯩꯇꯕ ꯍꯥꯏꯕꯗꯨ ꯑꯣꯏꯕꯅ ꯆꯩꯔꯥꯎꯕꯒꯤꯗꯤ ꯑꯇꯣꯞꯄꯗ ꯄꯤꯖꯕꯒꯤ ꯋꯥꯐꯝ ꯑꯁꯤ ꯆꯠꯅꯔꯝꯕꯅꯤ꯫ ꯁꯨꯝ ꯑꯣꯏꯗꯅ ꯔꯦꯃꯤ ꯃꯥꯔꯇꯤꯟꯒꯤ ꯃꯐꯝꯗ ꯋꯥꯐꯝꯁꯤꯃꯇꯪ ꯊꯝꯖꯔꯤ꯫ ꯑꯗꯨꯒ ꯉꯁꯤꯒꯤ 21ꯁꯨꯕꯗ ꯂꯧꯈꯠꯆꯔꯤꯕꯁꯤꯅ ꯃꯣꯏꯔꯥꯡꯊꯦꯝ ꯑꯣꯡꯕꯤ ꯅꯦꯅꯥ ꯗꯦꯕꯤ ꯀꯁꯥꯔ ꯂꯈꯤꯄꯨꯔꯗꯒꯤ ꯊꯥꯕꯤꯔꯛꯄ ꯑꯗꯨꯒꯨꯝꯕ ꯄꯣꯁꯅꯤ꯫ ꯊꯥꯒꯠꯆꯔꯤ꯫ ꯃꯣꯏꯔꯥꯡꯊꯦꯝ ꯑꯣꯡꯕꯤ ꯅꯦꯅꯥ ꯗꯦꯕꯤ, ꯀꯔꯤ ꯀꯔꯝꯕ ꯋꯥꯐꯝ? ꯑꯍꯥꯟꯕꯃꯛꯇꯗ ꯑꯩꯒ꯭ꯌꯥꯕꯨ ꯈꯨꯔꯨꯝꯖꯔꯤ꯫ ꯑꯩꯈꯣꯏꯒꯤ ꯃꯥꯏꯀꯩꯗꯒꯤꯁꯨ ꯈꯨꯔꯨꯝꯕꯤꯔꯛꯄ ꯇꯔꯥꯝ ꯇꯔꯥꯝꯅ ꯑꯣꯛꯆꯔꯤ꯫ ꯇꯥꯛꯄꯤꯌꯨ ꯅꯦꯅꯥ, ꯀꯔꯤ ꯀꯔꯝꯕ ꯋꯥꯐꯝ? ꯑꯩꯒ꯭ꯌꯥꯒꯤ ꯄꯥꯎꯇꯥꯛ ꯀꯌꯥ ꯇꯥꯕ ꯐꯪꯍꯟꯕꯤꯕꯒꯤꯗꯃꯛ ꯉꯝꯈꯩ ꯂꯩꯇꯅ ꯊꯥꯒꯠꯆꯔꯤ꯫ ꯅꯨꯡꯉꯥꯏꯖꯩ ꯅꯦꯅꯥ, ꯑꯩꯈꯣꯏꯅ ꯊꯝꯖꯔꯤꯕ ꯍꯤꯔꯝꯁꯤꯡ ꯑꯁꯤꯕꯨ ꯄꯨꯛꯅꯤꯡ ꯆꯪꯅ ꯇꯥꯕꯤꯔꯕ ꯃꯇꯨꯡꯗ ꯅꯨꯡꯉꯥꯏ ꯍꯥꯏꯗꯅ ꯑꯩꯈꯣꯏꯕꯨ ꯑꯋꯥꯡꯕ ꯊꯥꯛꯇ ꯊꯥꯒꯠꯄꯤꯔꯛꯄꯁꯤꯒꯤꯗꯃꯛ ꯑꯩꯈꯣꯏꯒꯤ ꯃꯥꯏꯀꯩꯗꯒꯤꯁꯨ ꯅꯦꯅꯥꯕꯨ ꯍꯥꯏꯅꯤꯡꯉꯥꯏ ꯂꯩꯇꯅ ꯇꯧꯕꯤꯃꯜ ꯈꯪꯕ ꯎꯠꯆꯔꯤ, ꯂꯣꯏꯅꯅ ꯊꯥꯒꯠꯆꯔꯤ꯫ ꯑꯩꯒ꯭ꯌꯥꯒꯤ ꯃꯦꯔꯥ ꯊꯥꯒꯤ ꯂꯛꯁꯃꯤ ꯄꯨꯖꯥꯒꯤ ꯃꯔꯝ ꯑꯃꯗꯤ ꯅꯤꯌꯣꯝ ꯄꯨꯡꯐꯝꯅꯆꯤꯡꯕ ꯐꯣꯂꯣ ꯇꯧꯔꯒ ꯑꯉꯝꯕ ꯈꯔ ꯇꯧꯖꯈꯤ꯫ ꯑꯗꯨꯕꯨ ꯍꯟꯗꯛꯀꯤ ꯆꯩꯇ꯭ꯔ ꯄꯨꯖꯥ ꯃꯇꯨꯡ ꯄꯨꯔꯅꯤꯃꯥꯁꯤꯗꯁꯨ ꯑꯗꯨꯝ ꯂꯛꯁꯃꯤ ꯄꯨꯖꯥ ꯇꯧꯅꯒꯗ꯭ꯔꯥ? ꯋꯥꯐꯝꯁꯤꯃꯇꯪ ꯁꯦꯡꯗꯣꯛꯄꯤꯔꯛꯎ, ꯑꯩꯒ꯭ꯌꯥ ꯈꯨꯔꯨꯝꯖꯔꯤ꯫ ꯅꯦꯅꯥ ꯇꯥꯛꯄꯤꯔꯛꯂꯤꯕ ꯋꯥꯐꯝꯁꯤꯒꯤꯗꯃꯛ ꯑꯣꯏꯔꯒꯗꯤ, ꯍꯣꯏ, ꯂꯛꯁꯃꯤ ꯏꯃꯥꯒꯤ ꯄꯨꯖꯥꯁꯤ ꯄꯨꯔꯅꯤꯃꯥꯁꯤꯡꯗ ꯑꯗꯨꯝ ꯇꯧꯕ ꯊꯣꯏꯗꯣꯛꯅ ꯀꯥꯏꯗꯦ꯫ ꯑꯗꯨꯕꯨ ꯍꯟꯗꯛꯀꯤ ꯆꯍꯤꯁꯤꯒꯤ ꯑꯣꯏꯅ ꯂꯩꯔꯤꯕ ꯂꯥꯛꯀꯗꯧꯔꯤꯕ ꯑꯦꯄ꯭ꯔꯤꯜꯒꯤ 12ꯁꯨ, ꯑꯗꯨꯒ ꯃꯦꯒꯤ 12ꯁꯨ, ꯅꯨꯃꯤꯠ ꯑꯅꯤꯁꯤ ꯂꯛꯁꯃꯤ ꯄꯨꯖꯥ ꯑꯃꯠꯇ ꯄꯤꯗꯕ ꯍꯥꯏꯕ ꯇꯥꯏ꯫ ꯍꯥꯏꯕꯗꯤ ꯑꯍꯥꯟꯕ ꯑꯦꯄ꯭ꯔꯤꯜꯒꯤ ꯇꯥꯡ 12, ꯏꯪ 2025ꯁꯤꯒꯤ ꯑꯌꯨꯛ ꯄꯨꯡ 3ꯒ ꯃꯤꯅꯤꯠ 21, ꯍꯥꯏꯕꯗꯤ ꯅꯣꯡꯗꯤ ꯉꯥꯟꯗ꯭ꯔꯤ, ꯅꯣꯡꯌꯥꯏ ꯑꯍꯤꯡꯒꯤ, ꯏꯪꯔꯥꯖꯤꯒꯤ ꯇꯥꯔꯤꯛꯇꯅ AM ꯍꯥꯏꯅꯗꯤ ꯆꯠꯂꯛꯑꯕ꯫ ꯑꯗꯨꯅ ꯅꯣꯡꯉꯥꯜꯂꯝꯗꯥꯏ ꯄꯨꯡ 3ꯒ ꯃꯤꯅꯤꯠ 21 ꯆꯠꯄꯗꯒꯤꯅ ꯃꯊꯪꯒꯤ ꯑꯦꯄ꯭ꯔꯤꯜ ꯇꯥꯡ 13ꯒꯤ ꯑꯉꯟꯕ ꯑꯌꯨꯛꯀꯤ ꯄꯨꯡ 5 ꯃꯤꯅꯤꯠ 51ꯒꯤ ꯃꯇꯝꯁꯤ ꯍꯅꯨꯃꯥꯟ ꯖꯌꯟꯇꯤ ꯄꯨꯖꯥ, ꯍꯅꯨꯃꯥꯟꯅ ꯄꯣꯛꯈꯤꯕꯒꯤ ꯃꯥꯒꯤ ꯑꯆꯧꯕ ꯄꯨꯖꯥ ꯅꯨꯃꯤꯠ ꯑꯃ ꯂꯩꯕ꯫ ꯑꯗꯨꯅ ꯃꯄꯨꯡ ꯑꯣꯏꯅ ꯄꯨꯔꯅꯤꯃꯥꯒꯤ ꯕꯔꯇ ꯀꯠꯄ, ꯄꯨꯔꯅꯤꯃꯥꯒꯤ ꯄꯨꯖꯥ ꯇꯧꯕꯗꯨ ꯅꯠꯇꯅ ꯃꯄꯨꯡ ꯑꯣꯏꯕ ꯅꯨꯃꯤꯠꯁꯤꯒꯤ ꯄꯨꯖꯥꯁꯤ ꯍꯅꯨꯃꯥꯟ ꯖꯌꯟꯇꯤꯗ ꯄꯤꯖꯔꯤꯕ ꯄꯨꯡꯐꯝꯁꯤꯗ ꯂꯩꯈꯤꯕꯅ ꯂꯛꯁꯃꯤ ꯄꯨꯖꯥꯁꯤ ꯊꯝꯕꯤꯔꯝꯗ꯭ꯔꯦ꯫ ꯑꯗꯨꯒ ꯃꯊꯪꯒꯤ ꯂꯥꯛꯀꯗꯧꯕ ꯃꯦꯒꯤ ꯇꯥꯡ 12, ꯅꯤꯡꯊꯧꯀꯥꯕ ꯅꯨꯃꯤꯠꯁꯤ ꯄꯨꯔꯅꯤꯃꯥꯅꯤ꯫ ꯍꯥꯏꯔꯤꯕ ꯄꯨꯔꯅꯤꯃꯥ ꯅꯨꯃꯤꯠꯁꯤꯗꯁꯨ ꯂꯛꯁꯃꯤꯒꯤ ꯄꯨꯖꯥ ꯇꯣꯉꯥꯟꯅ ꯄꯤꯗꯕ, ꯅꯨꯃꯤꯠꯁꯤꯗ ꯄꯤꯔꯝꯃꯤꯕꯁꯤꯅ ꯀꯨꯔꯃ ꯖꯌꯟꯇꯤ ꯍꯥꯏꯗꯅ ꯑꯩꯈꯣꯏꯒꯤ ꯁ꯭ꯔꯤ ꯚꯒꯋꯥꯟꯒꯤ ꯗꯁꯥꯕꯇꯥꯔꯒꯤ ꯃꯅꯨꯡꯗ ꯌꯥꯎꯔꯤꯕ ꯀꯨꯔꯃ ꯑꯕꯇꯥꯔ, ꯊꯦꯡꯒꯨꯒꯤ ꯑꯕꯇꯥꯔ ꯑꯣꯏꯈꯤꯕ ꯅꯨꯃꯤꯠ ꯑꯗꯨ, ꯃꯗꯨꯒꯤ ꯄꯥꯂꯣꯟ ꯊꯧꯔꯝ ꯇꯥꯏ꯫ ꯑꯗꯨꯗꯒꯤ ꯕꯨද්ධ ꯄꯨꯔꯅꯤꯃꯥ, ꯕꯨꯙ ꯗꯦꯕꯒꯤ ꯃꯥꯒꯤ ꯄꯨꯔꯅꯤꯃꯥꯅꯤ꯫ ꯑꯗꯨꯒ ꯒꯟꯙꯦꯁꯣꯔꯤ ꯄꯨꯖꯥ ꯍꯥꯏꯗꯅ ꯒꯟꯙꯦꯁꯣꯔꯤꯒꯤ ꯍꯥꯏꯗꯤ ꯗꯦꯕꯤ ꯏꯃꯥꯒꯤ ꯑꯗꯨꯒꯨꯝꯕ ꯂꯥꯡꯑꯣꯟ ꯁꯥꯏꯑꯣꯟ ꯑꯃꯒꯤ ꯄꯨꯖꯥꯅꯤ꯫ ꯑꯗꯨꯅ ꯍꯥꯏꯔꯤꯕ ꯄꯨꯖꯥꯁꯤꯡꯁꯤ ꯂꯩꯈꯤꯕꯅ ꯂꯛꯁꯃꯤꯒꯤ ꯄꯨꯖꯥꯒꯤ ꯃꯇꯝ ꯅꯨꯃꯤꯠꯁꯤꯗ ꯄꯤꯔꯝꯗꯕ ꯍꯥꯏꯕ ꯇꯥꯏ꯫ ꯑꯗꯨꯒ ꯕꯩꯁꯥꯈꯤ ꯄꯨꯔꯅꯤꯃꯥ ꯍꯥꯏꯗꯅ ꯅꯨꯃꯤꯠꯇꯨꯒꯤ ꯄꯨꯔꯅꯤꯃꯥꯒꯤ ꯕꯔꯇꯗꯤ ꯑꯗꯨꯝ ꯃꯔꯩꯕ꯫ ꯃꯔꯝ ꯑꯁꯤꯅ ꯇꯥꯛꯄꯤꯔꯛꯂꯤꯕ ꯅꯦꯅꯥꯒꯤ ꯆꯩꯇ꯭ꯔ ꯄꯨꯖꯥ ꯃꯇꯨꯡꯒꯤ ꯄꯨꯔꯅꯤꯃꯥ ꯑꯁꯤꯗ ꯂꯛꯁꯃꯤ ꯄꯨꯖꯥ ꯇꯧꯅꯒꯗ꯭ꯔꯥ ꯍꯥꯏꯅ ꯇꯥꯛꯄꯤꯔꯛꯏꯕꯁꯦ, ꯍꯟꯗꯛꯇꯤ ꯂꯛꯁꯃꯤ ꯄꯨꯖꯥꯒꯤ ꯇꯧꯕꯗꯤ ꯌꯥꯏ, ꯑꯗꯨꯕꯨ ꯄꯨꯖꯥꯒꯤ ꯃꯇꯝ ꯑꯃꯗꯤ ꯏꯕꯦꯝꯃꯒꯤ ꯄꯨꯖꯥ ꯁꯨꯝ ꯑꯣꯏꯅ ꯇꯧꯒꯗꯕꯅꯤ ꯍꯥꯏꯕꯗꯨ ꯇꯥꯛꯄꯤꯔꯝꯗꯕꯅ ꯃꯔꯝ ꯑꯣꯏꯗꯅ ꯅꯨꯃꯤꯠꯁꯤ ꯂꯛꯁꯃꯤꯒꯤ ꯄꯨꯖꯥꯒꯤ ꯋꯥꯐꯝꯁꯤꯃꯗꯤ ꯂꯩꯇ꯭ꯔꯦ ꯁꯨꯝ ꯑꯣꯏꯗꯅ ꯅꯦꯅꯥꯒꯤ ꯃꯐꯝꯗ ꯄꯥꯎꯗꯝꯖꯔꯤ꯫ ꯊꯥꯒꯠꯆꯔꯤ꯫ ꯉꯁꯤ ꯑꯩꯈꯣꯏꯒꯤ ꯊꯧꯔꯝ ꯑꯁꯤꯗ ꯇꯣꯉꯥꯟ ꯇꯣꯉꯥꯟꯕ ꯚꯤꯌꯨꯋꯔꯁꯤꯡꯒꯤ ꯃꯔꯛꯇꯒꯤ ꯋꯥꯍꯪ ꯄꯨꯈꯠꯄꯤꯔꯛꯇꯅ ꯑꯩꯈꯣꯏꯒꯤ ꯊꯧꯔꯝ ꯑꯁꯤꯕꯨ ꯃꯄꯨꯡ ꯐꯥꯍꯟꯕꯤꯕ ꯑꯃꯗꯤ ꯇꯥꯕꯤꯔꯤꯕ ꯈ꯭ꯋꯥꯏ ꯄꯨꯝꯅꯃꯛꯄꯨ ꯑꯅꯧꯕ ꯁꯖꯤꯕꯨꯒꯤ ꯅꯣꯡꯃ ꯄꯥꯟꯕ ꯆꯩꯔꯥꯎꯕꯒꯤ ꯌꯥꯏꯐ ꯃꯪꯒꯣꯜ ꯄꯤꯖꯕꯒ ꯂꯣꯏꯅꯅ ꯄꯨꯝꯅꯃꯛꯄꯨ ꯑꯔꯣꯏꯕꯁꯤꯗ ꯈꯨꯔꯨꯝꯖꯔꯤ꯫